ꯃꯌꯥꯝꯕꯨ ꯈꯨꯔꯨꯝꯖꯔꯤ꯫ ꯏꯝꯄꯦꯛ ꯇꯤꯚꯤꯒꯤ ꯃꯅꯨꯡ ꯍꯨꯠꯅ ꯃꯤꯠꯌꯦꯡ ꯇꯥꯕꯤꯕ ꯄꯨꯝꯅꯃꯛꯄꯨ ꯑꯍꯥꯟꯕꯗ ꯇꯔꯥꯝꯅ ꯑꯣꯛꯆꯔꯤ꯫ ꯑꯩꯈꯣꯏꯅ ꯉꯁꯤ ꯈꯟꯅꯒꯗꯧꯔꯤꯕ ꯇꯣꯄꯤꯛ ꯑꯁꯤ ꯍꯟꯗꯛ ꯌꯥꯝꯅ ꯂꯥꯏꯕꯛ ꯊꯤꯕ ꯊꯧꯗꯣꯛ ꯑꯃꯗ 30 ꯗꯤꯁꯦꯝꯕꯔꯗ ꯅ꯭ꯌꯨ ꯗꯦꯜꯂꯤꯗ ꯃꯅꯤꯄꯨꯔꯗꯒꯤ ꯀꯣꯂꯦꯖ ꯒꯔꯜ ꯑꯃꯈꯛ ꯑꯩꯈꯣꯏꯒꯤ ꯑꯐ꯭ꯔꯤꯀꯥ ꯃꯆꯥ, ꯅꯥꯏꯖꯦꯔꯤꯌꯥ ꯃꯆꯥ ꯑꯍꯨꯝ ꯑꯃꯁꯨꯡ ꯃꯅꯤꯄꯨꯔꯗꯒꯤ ꯅꯨꯄꯤ ꯑꯅꯤꯈꯛꯀ ꯂꯧꯇꯨꯅꯔꯒ ꯑꯩꯈꯣꯏꯒꯤ ꯔꯦꯞ ꯇꯧꯈꯤꯕꯒꯤ ꯌꯥꯝꯅ ꯂꯥꯏꯕꯛ ꯊꯤꯕꯗ ꯑꯃꯁꯨꯡ ꯇꯥꯕꯗ ꯇꯨꯖꯨꯡꯅꯤꯡꯉꯥꯏ ꯑꯣꯏꯕ ꯊꯧꯗꯣꯛ ꯑꯃ ꯊꯣꯛꯈꯤꯕ ꯑꯃꯁꯨꯡ ꯑꯣꯚꯔꯑꯣꯜ ꯑꯣꯏꯅ ꯑꯩꯈꯣꯏꯒꯤ ꯅꯣꯔꯠ ꯏꯁꯀꯤ ꯅꯨꯄꯤꯁꯤꯡꯁꯤ ꯗꯦꯜꯂꯤꯗ ꯂꯩꯔꯤꯕ ꯐꯤꯕꯝꯁꯤꯒꯤ ꯃꯇꯥꯡꯗ ꯑꯩꯈꯣꯏ ꯈꯟꯅ ꯅꯩꯅꯖꯒꯗꯕꯅꯤ꯫ ꯂꯣꯏꯅ ꯂꯣꯏꯅꯅ ꯉꯁꯤ ꯈꯟꯅ ꯅꯩꯅꯕ ꯑꯁꯤꯗ ꯁꯔꯨꯛ ꯌꯥꯕꯤꯒꯗꯧꯔꯤꯕꯁꯤ ꯑꯩꯒꯤ ꯑꯦꯛꯁꯇ꯭ꯔꯤꯝ ꯔꯥꯏꯠꯇ ꯂꯩꯔꯤꯕꯁꯤ ꯃꯌꯥꯡꯂꯝꯕꯝ ꯗꯥꯏꯅꯥ ꯗꯦꯕꯤ, Delhi Police for North Eastꯇ representative ꯑꯣꯏꯅ ꯑꯆꯧꯕ ꯊꯧꯗꯥꯡ ꯂꯧꯕꯤꯔꯤꯕ, ꯑꯩꯈꯣꯏꯒꯤ ꯀ꯭ꯔꯥꯏꯝ ꯃꯌꯥꯝ ꯑꯃ ꯊꯦꯡꯅꯕ ꯃꯇꯝꯗ ꯃꯗꯨꯕꯨ ꯏꯟꯚꯦꯁꯇꯤꯒꯦꯠ ꯇꯧꯕ ꯑꯃꯁꯨꯡ ꯃꯗꯨꯗ ꯑꯩꯈꯣꯏꯒꯤ ꯂꯣꯟ ꯂꯤꯒꯤ ꯈꯨꯗꯣꯡꯆꯥꯗꯕ ꯂꯩꯕ ꯀꯌꯥꯕꯨ ꯃꯗꯨꯕꯨ ꯒꯦꯞꯇꯨ ꯌꯥꯝꯅ ꯊꯨꯅ ꯑꯩꯈꯣꯏꯒꯤ ꯕ꯭ꯔꯤꯖ ꯑꯞ ꯇꯧꯔꯒ ꯍꯦꯟꯅ ꯁ꯭ꯄꯤꯗꯤ ꯑꯣꯏꯕ ꯑꯩꯈꯣꯏꯒꯤ ꯀ꯭ꯔꯥꯏꯝꯗꯨꯕꯨ ꯁꯣꯜꯕ ꯇꯧꯅꯕ ꯍꯣꯠꯅꯕꯗ ꯑꯆꯧꯕ ꯊꯧꯗꯥꯡ ꯂꯧꯕꯤꯔꯤꯕꯅꯤ꯫ ꯂꯣꯏꯅ ꯂꯣꯏꯅꯅ ꯃꯍꯥꯛꯁꯤ ꯗꯦꯜꯂꯤꯗ ꯏꯚꯦꯟꯠ ꯃꯦꯅꯦꯖꯔ ꯑꯣꯏꯅ ꯂꯩꯕꯒꯤ ꯃꯊꯛꯇ ꯍꯥꯏꯔꯤꯕ ꯌꯥꯝꯅ ꯅꯣꯕꯜ ꯑꯣꯏꯕ ꯁꯤꯒꯨꯝꯕ ꯑꯩꯈꯣꯏ representative Delhi Police for North Eastꯁꯤꯗ ꯑꯩꯈꯣꯏꯒꯤ ꯚꯣꯂꯟꯇꯔꯤꯂꯤ ꯁꯦꯟ ꯀꯔꯤꯝꯇ ꯐꯪꯗꯕꯤꯗ ꯄ꯭ꯔꯖꯥ ꯃꯤꯌꯥꯝꯒꯤ, ꯂꯩꯕꯥꯛꯀꯤ ꯑꯃꯁꯨꯡ ꯅꯨꯄꯤ ꯁꯃꯥꯖꯀꯤꯗꯃꯛꯇ ꯈꯜꯂꯒ ꯀꯠꯊꯣꯛꯏꯕ ꯃꯤꯁꯛ ꯑꯃꯅꯤ꯫ ꯃꯁꯤꯒꯤ ꯃꯊꯛꯇ ꯃꯍꯥꯛꯁꯤ ꯑꯩꯈꯣꯏꯒꯤ ꯇꯔꯨꯛꯂꯛ ꯁꯨꯕ ꯗꯔꯄꯟ ꯃꯤꯁꯦꯁ ꯏꯟꯗꯤꯌꯥ ꯅꯣꯔꯠ ꯏꯁ ꯒꯧꯍꯥꯇꯤꯗ ꯄꯥꯡꯊꯣꯛꯈꯤꯕ ꯑꯗꯨꯗ ꯑꯩꯈꯣꯏꯒꯤ ꯏꯚꯦꯟꯠ ꯑꯗꯨꯒꯤ ꯑꯣꯏꯅ ꯃꯣꯁ ꯄꯣꯄꯨꯂꯔ, ꯑꯩꯈꯣꯏꯒꯤ ꯃꯤꯁ ꯄꯣꯄꯨꯂꯔꯒꯤ ꯇꯥꯏꯇꯜ ꯐꯪꯈ꯭ꯔꯕ, ꯑꯗꯨꯒ ꯃꯗꯨꯒꯤ ꯌꯦꯡꯉꯤꯕ ꯃꯤꯌꯥꯝꯅ ꯊꯥꯔꯛꯄ ꯋꯥꯠꯁꯑꯦꯞ ꯑꯃꯁꯨꯡ ꯑꯩꯈꯣꯏꯒꯤ ꯐꯦꯁꯕꯨꯛꯀꯨꯝꯕꯒꯤ ꯃꯇꯨꯡ ꯏꯟꯅꯁꯨ 19,000 ꯑꯕꯞꯇ ꯄꯣꯜ ꯇꯧꯗꯨꯅ ꯑꯩꯈꯣꯏꯒꯤ ꯃꯤꯁ ꯄꯣꯄꯨꯂꯔꯒꯤ ꯃꯅꯥ ꯐꯪꯈ꯭ꯔꯕꯤ ꯀꯩꯅꯣꯅꯤ, ꯃꯌꯥꯡꯂꯝꯕꯝ ꯗꯥꯏꯅꯥꯅꯤ꯫ ꯗꯥꯏꯅꯥ, ꯑꯍꯥꯟꯕꯗ welcome two ꯃꯅꯨꯡ ꯍꯨꯠꯅ꯫ And thanks for joining. ꯑꯗꯨꯒ ꯑꯩꯒꯤ ꯍꯦꯛ ꯔꯥꯏꯠꯇ ꯂꯩꯔꯤꯁꯤꯅ ꯗꯣꯛꯇꯔ ꯁꯪꯒꯤꯇꯥ ꯗꯦꯕꯤ, Chairperson, Fight You Are Not Alone, ꯗꯦꯜꯂꯤꯗ ꯕꯦꯁ ꯇꯧꯕ "ꯊꯦꯡꯅꯒꯗꯕꯅꯤ, ꯅꯪ ꯅꯊꯟꯗ ꯅꯠꯇꯦ, ꯑꯩꯈꯣꯏ ꯂꯩꯔꯤ" ꯍꯥꯏꯕ ꯁꯤꯒꯨꯝꯂꯕ ꯑꯆꯧꯕ NGO ꯑꯃꯈꯛ, NGO, ꯀꯔꯝꯕ NGO? ꯑꯩꯈꯣꯏꯒꯤ ꯇꯨꯍꯠꯄꯤꯔꯕ ꯑꯃꯁꯨꯡ ꯅꯨꯄꯤ ꯑꯉꯥꯡꯗ ꯆꯠꯊꯕ ꯀ꯭ꯔꯥꯏꯝꯁꯤꯡꯗ ꯆꯥꯎꯅ ꯃꯇꯦꯡ ꯄꯥꯡꯅꯕꯗ ꯗꯦꯜꯂꯤꯗ ꯑꯩꯈꯣꯏ ꯋꯥꯔꯛ ꯇꯧꯔꯤꯕ ꯑꯗꯨꯒꯤ ꯆꯦꯌꯔꯄꯔꯁꯟꯅꯤ, ꯗꯣꯛꯇꯔ ꯁꯪꯒꯤꯇꯥ ꯗꯦꯕꯤ꯫ ꯃꯍꯥꯛꯁꯨ ꯃꯜꯇꯤꯐꯦꯁꯦꯇꯦꯗꯅꯤ꯫ ꯃꯍꯥꯛꯁꯨ ꯉꯁꯥꯏꯒꯤ ꯇꯧꯔꯤꯕ ꯊꯕꯛꯁꯤꯒ ꯌꯥꯝꯅ ꯃꯥꯟꯗꯕꯤꯗ ꯑꯩꯈꯣꯏꯒꯤ ꯐꯤꯜꯝ ꯄ꯭ꯔꯗ꯭ꯌꯨꯁꯔ ꯑꯃꯁꯨ ꯑꯣꯏꯔꯤ꯫ ꯁꯝꯅ ꯍꯥꯏꯔꯀꯥꯟꯗ ꯑꯩꯈꯣꯏꯒꯤ "ꯑꯩꯗꯤ ꯊꯃꯣꯏ ꯄꯤꯈ꯭ꯔꯦ" ꯑꯃꯁꯨꯡ ꯃꯈꯥ ꯃꯌꯥꯝ ꯑꯃꯁꯨ ꯄꯨꯊꯣꯛꯀꯗꯧꯔꯤ꯫ Thanks, Sangita, welcome two ꯃꯅꯨꯡ ꯍꯨꯠꯅ꯫ ꯁꯪꯒꯤꯇꯥꯗꯒꯤ ꯑꯍꯥꯟꯕ ꯈꯪꯖꯅꯤꯡꯉꯤꯕ ꯋꯥꯐꯝꯁꯤ, ꯑꯩꯈꯣꯏꯒꯤ ꯍꯥꯟꯅ ꯅꯦꯁꯅꯦꯜ ꯀꯦꯄꯤꯇꯦꯜꯗ ꯑꯩꯈꯣꯏꯒꯤ, ꯁ꯭ꯄꯦꯁꯦꯜꯂꯤ ꯑꯇꯣꯞꯄ ꯃꯦꯇ꯭ꯔꯣꯄꯣꯂꯤꯇꯥꯟ ꯁꯤꯇꯤꯁꯤꯡꯗꯁꯨ ꯑꯩꯈꯣꯏꯒꯤ ꯅꯣꯔꯠ ꯏꯁꯀꯤ ꯅꯨꯄꯤꯁꯤꯡꯗ ꯆꯠꯊꯕ ꯀ꯭ꯔꯥꯏꯝ, ꯁꯦꯛꯁꯨꯋꯦꯜ ꯀ꯭ꯔꯥꯏꯝ ꯃꯌꯥꯝ, ꯑꯩꯈꯣꯏ ꯔꯦꯞ ꯃꯌꯥꯝꯁꯤ ꯂꯦꯞꯇꯅ ꯇꯥꯗꯨꯅꯁꯨ ꯂꯥꯛꯑꯦ꯫ ꯑꯗꯨꯕꯨ ꯍꯟꯗꯛꯀꯤꯁꯤꯗ ꯏꯅꯧ ꯅꯧꯕ ꯑꯃ ꯃꯗꯤ ꯅꯠꯇ꯭ꯔꯦ꯫ ꯑꯗꯨꯕꯨ ꯌꯥꯝꯅ ꯅꯨꯡꯉꯥꯏꯇꯕꯁꯤ ꯅꯍꯥꯟꯈꯩ ꯃꯦꯟꯂꯦꯟ ꯏꯟꯗꯤꯌꯥꯒꯤ ꯃꯤꯑꯣꯏꯁꯤꯡꯁꯤꯅ ꯅꯣꯔꯠ ꯏꯁꯀꯤ ꯅꯨꯄꯤꯁꯤꯡꯁꯤꯗ ꯀ꯭ꯔꯥꯏꯝ ꯆꯠꯊꯕꯅꯦ꯫ ꯍꯟꯗꯛꯀꯤꯁꯤ ꯑꯩꯈꯣꯏꯒꯤ ꯅꯥꯏꯖꯦꯔꯤꯌꯥ ꯃꯆꯥ ꯑꯍꯨꯝ, ꯅꯦꯒꯔ ꯃꯆꯥ ꯑꯍꯨꯝꯁꯤꯗ ꯑꯩꯈꯣꯏꯒꯤ ꯃꯩꯇꯩ ꯅꯨꯄꯤ ꯑꯃꯒ ꯅꯦꯄꯥꯂꯤ ꯅꯨꯄꯤ ꯑꯃꯒ ꯀꯪꯂꯥꯇꯣꯝꯕꯤꯗꯒꯤ ꯍꯥꯏꯔꯤꯕ ꯑꯅꯤꯁꯤꯅ ꯁꯄꯣꯔꯠ ꯇꯧꯔꯒ ꯁꯤꯒꯤ ꯔꯦꯞꯀꯤ ꯀꯦꯁꯁꯤ ꯆꯠꯊꯕꯒꯤ ꯄꯣꯠꯁꯤ꯫ ꯑꯗꯨꯅ ꯃꯇꯝꯗ ꯑꯩꯈꯣꯏꯅ ꯌꯦꯡꯉꯝꯕ ꯃꯤꯠꯌꯦꯡꯗ ꯑꯩꯈꯣꯏꯒꯤ ꯃꯦꯟꯂꯦꯟ ꯏꯟꯗꯤꯌꯥꯅ ꯑꯩꯈꯣꯏꯕꯨ ꯌꯥꯝꯅ ꯇꯣꯠꯅ ꯍꯦꯞꯄꯤ, ꯑꯩꯈꯣꯏꯕꯨ ꯔꯦꯁꯤꯌꯦꯜ ꯗꯤꯁꯀ꯭ꯔꯤꯃꯤꯅꯦꯁꯟ ꯀꯥꯏꯍꯜꯂꯝꯕꯗꯒꯤ ꯍꯧꯖꯤꯛ ꯂꯥꯛꯏꯕꯁꯤꯅ ꯏꯚꯟ ꯐꯣꯔꯦꯅꯔꯁꯃꯨꯛ ꯌꯥꯎꯔꯦ꯫ ꯐꯣꯔꯦꯅꯔꯁꯤꯅꯁꯨ ꯅꯣꯔꯠ ꯏꯁꯇ ꯑꯩꯈꯣꯏꯒꯤ ꯁꯣꯐ ꯇꯥꯔꯒꯦꯠ ꯑꯣꯏꯕꯒꯤ ꯐꯤꯕꯝ ꯑꯃ ꯂꯥꯛꯏꯁꯦ ꯀꯔꯤ ꯀꯔꯤꯅꯅꯦꯅ ꯂꯧꯕꯤ? ꯇꯁꯦꯡꯅ ꯍꯥꯏꯕꯗ ꯃꯁꯤꯒꯤ ꯋꯥꯐꯝꯁꯤꯗ ꯑꯩꯒꯤ ꯃꯣꯠ ꯑꯣꯏꯅ ꯍꯥꯏꯖꯒꯦꯀꯣ꯫ ꯗꯤꯁꯀ꯭ꯔꯤꯃꯤꯅꯦꯁꯟꯁꯦ ꯃꯤꯅ ꯈꯛꯇꯪ ꯇꯧꯕ ꯅꯠꯆꯗꯦ ꯍꯥꯏꯖꯅꯤꯡꯉꯦ꯫ ꯑꯩꯈꯣꯏ ꯏꯁꯥꯅ ꯑꯩꯈꯣꯏ ꯏꯁꯥꯕꯨ ꯀ꯭ꯂꯥꯁ ꯂꯩꯇꯅ ꯀꯔꯤ ꯊꯕꯛ ꯁꯤꯟꯐꯝ ꯄꯥꯏꯔꯒ ꯑꯩꯈꯣꯏ ꯃꯐꯝꯁꯤꯗ ꯆꯠꯂꯒ ꯍꯤꯡꯒꯗꯕꯅꯣ ꯍꯥꯏꯕꯒꯤ ꯑꯦꯝ ꯑꯃ, ꯑꯣꯕꯖꯦꯛ ꯑꯃ ꯂꯩꯇꯅ ꯑꯩꯈꯣꯏ ꯗꯦꯜꯂꯤ ꯍꯥꯏꯕ ꯀꯦꯄꯤꯇꯦꯜꯁꯤꯗ ꯂꯥꯛꯑꯒ ꯍꯤꯡꯅꯕꯒꯤ ꯄꯥꯝꯕꯩ ꯊꯤꯕꯁꯦ, ꯏꯖꯤ ꯃꯅꯤ ꯍꯥꯏꯇꯥꯔꯦꯀꯣ, ꯄꯥꯝꯕ ꯃꯤꯁꯤꯡꯁꯤꯅ ꯍꯥꯟꯅꯗꯤ ꯇꯁꯦꯡꯅ ꯍꯥꯏꯕꯗ ꯍꯣꯏ, ꯑꯩꯈꯣꯏꯒꯤ ꯃꯩꯇꯩꯁꯤꯡꯁꯤꯗꯤ ꯌꯥꯎꯖꯔꯝꯗꯕꯅꯦ꯫ ꯑꯗꯣ ꯍꯧꯖꯤꯛꯇꯤ ꯇꯁꯦꯡꯅ ꯍꯥꯏꯕꯗ ꯑꯩꯈꯣꯏ ꯐ꯭ꯔꯤꯀ꯭ꯋꯦꯟꯠꯂꯤ ꯑꯗꯨꯝ ꯇꯁꯦꯡꯅ ꯑꯗꯨꯝ ꯃꯌꯥꯝ ꯃꯃꯥꯡꯗ ꯊꯣꯛꯄꯗ ꯑꯗꯨꯝ ꯌꯥꯎꯔꯦꯀꯣ꯫ ꯍꯟꯗꯛꯀꯤꯁꯤꯗꯩꯁꯤꯁꯨ ꯑꯗꯨꯝ ꯌꯥꯎꯕꯤꯔꯝꯃꯦ꯫ ꯌꯥꯎꯕꯤꯔꯝꯕꯁꯤꯗꯁꯨ ꯑꯩꯅ ꯃꯇꯨꯡ ꯏꯟꯅ ꯊꯤꯒꯠꯄ ꯀꯥꯟꯗ ꯅꯦꯄꯥꯂꯤ ꯅꯨꯄꯤ ꯃꯆꯥꯁꯤꯅ ꯍꯧꯔꯒ ꯇꯧꯕꯅꯦ ꯍꯥꯏ꯫ ꯃꯥꯁꯦ ꯇꯁꯦꯡꯅ ꯂꯥꯛꯄꯗꯤ ꯀꯨꯏꯗ꯭ꯔꯤ ꯍꯥꯏ꯫ ꯑꯗꯨ ꯑꯣꯏꯇꯥꯔꯁꯨ ꯁꯝꯋꯥꯠ ꯂꯥꯏꯛ ꯑꯩꯅ ꯑꯉꯥꯡꯗꯨꯗꯗꯤ ꯑꯩ ꯁꯥꯎꯅꯤꯡꯗ꯭ꯔꯦ꯫ What I want to say is, like, ꯃꯥꯒꯤ ꯄꯦꯔꯦꯟꯁꯁꯤꯡꯁꯤꯅ, ꯍꯣꯏ, ꯃꯥꯏ ꯅꯨꯄꯥꯗꯨꯒ ꯌꯥꯅꯗꯕꯒꯤꯗꯃꯛꯇ ꯃꯥ ꯗꯦꯜꯂꯤꯗ ꯃꯇꯝ ꯈꯔ ꯃꯥꯒꯤ ꯋꯥꯈꯜ ꯅꯨꯡꯉꯥꯏꯅꯕꯒꯤ ꯂꯥꯛꯄ ꯑꯣꯏꯔꯝꯕ ꯌꯥꯏ꯫ ꯑꯗꯨꯕꯨ ꯏꯆꯥꯁꯤꯡꯅ ꯆꯠꯂꯤꯕ ꯃꯤꯁꯦ ꯀꯅꯥꯅꯣ, ꯀꯔꯤ ꯇꯧꯔꯤꯒꯦ ꯍꯥꯏꯕꯗꯣ ꯈꯪꯗꯕꯤꯗ ꯊꯥꯕꯤꯔꯛꯄꯅꯤꯅ, ꯑꯉꯥꯡꯗꯣ ꯃꯔꯥꯟ ꯏꯂꯩ ꯂꯩꯇ꯭ꯔꯁꯨ ꯆꯠꯃꯤꯟꯅꯔꯨꯔꯕꯅꯤꯅ ꯃꯥꯁꯨ ꯌꯥꯎꯔꯦꯀꯣ꯫ ꯑꯗꯨꯒ ꯇꯁꯦꯡꯅ ꯍꯥꯏꯕꯗꯗꯤ, ꯍꯣꯏ, ꯌꯥꯝ ꯑꯦꯛꯁꯄꯤꯔꯤꯌꯦꯟꯁ ꯂꯩꯔꯦ ꯍꯥꯏꯕ ꯌꯥꯏ꯫ ꯀꯩꯅꯣ ꯍꯥꯏꯗ, ꯑꯩꯈꯣꯏꯅ ꯋꯥ ꯍꯪꯕꯗ ꯉꯥꯏꯍꯥꯛ ꯂꯩꯔꯒ ꯑꯃ ꯍꯥꯏꯕ, ꯉꯥꯏꯍꯥꯛ ꯂꯩꯔꯒ ꯑꯃ ꯍꯥꯏꯕ, ꯃꯆꯤꯟꯁꯦ ꯑꯗꯨꯝ ꯊꯤꯔꯒ ꯂꯩ ꯍꯥꯏꯕꯀꯣ꯫ ꯑꯗꯨꯅ ꯇꯥꯛꯄꯗꯤ ꯃꯥꯁꯦ ꯌꯥꯝ ꯋꯦꯜ ꯑꯦꯛꯁꯄꯤꯔꯤꯌꯦꯟꯁ ꯑꯣꯏꯕ ꯅꯨꯄꯤ ꯑꯃꯅꯦ, ꯍꯧꯖꯤꯛꯀꯤ ꯅꯦꯄꯥꯂꯤ ꯅꯨꯄꯤ ꯃꯆꯥꯁꯦ꯫ ꯑꯗꯨꯅ ꯃꯈꯣꯏꯅ ꯐ꯭ꯔꯤꯀ꯭ꯋꯦꯟꯠꯂꯤ ꯁꯨꯃꯥꯏꯅ ꯃꯤꯁꯤꯡꯁꯦ ꯃꯁꯥꯅ ꯑꯣꯟ ꯑꯌꯥꯕ ꯃꯌꯥꯝꯁꯨ ꯄꯨꯕ ꯖꯥꯠꯅꯤ꯫ ꯑꯗꯨꯗ ꯍꯧꯖꯤꯛꯀꯤ ꯑꯉꯥꯡ ꯅꯨꯄꯤ ꯃꯆꯥꯁꯤꯅ ꯈꯤꯇꯪꯁꯨ, ꯃꯥꯁꯦ ꯈꯤꯇꯪ ꯇꯣꯝꯕꯣꯏꯒꯤ ꯇꯥꯏꯞꯇ ꯑꯣꯏꯀꯣ꯫ ꯑꯗꯨꯅ ꯃꯥꯁꯦ ꯁꯦꯜꯐ ꯗꯤꯐꯦꯟꯁ ꯇꯧꯔꯒ ꯃꯥꯅ ꯆꯦꯟꯊꯣꯔꯛꯄꯗ ꯃꯥ ꯁꯛꯁꯦꯁ ꯑꯣꯏꯈꯤꯕꯒꯤ, ꯃꯥ ꯌꯥꯝ ꯊꯤꯅ ꯁꯣꯛꯇꯕꯒꯤ ꯋꯥꯅꯤ꯫ ꯁꯣꯛꯇꯕ ꯍꯥꯏꯁꯦ ꯑꯣꯜꯃꯣꯁ ꯃꯥꯒꯤꯗꯤ ꯃꯄꯨꯟꯁꯤꯗꯨꯗ ꯀꯩꯅꯣ ꯇꯧꯔꯕꯅꯤꯅ꯫ ꯑꯗꯨꯕꯨ ꯍꯣꯏ, ꯃꯥꯅ ꯀꯔꯤꯒꯨꯝꯕ ꯑꯔꯥꯟꯕ ꯑꯃ ꯇꯧꯔꯨꯕ ꯅꯠꯇꯕꯅꯤꯅ ꯃꯥꯒꯤꯗꯤ ꯏꯖꯠ ꯃꯥꯡꯉꯦ ꯍꯥꯏꯕꯗꯤ ꯑꯩ ꯇꯁꯦꯡꯅ ꯁꯨꯛꯍꯥꯏ ꯍꯥꯏꯔꯣꯏ꯫ ꯃꯥꯒꯤ ꯏꯖꯠ ꯃꯥꯡꯕ ꯂꯩꯇꯦ, ꯃꯥꯒꯤ ꯁꯣꯏꯕ ꯂꯩꯇꯦ꯫ ꯃꯥꯗꯤ ꯖꯁ ꯑꯩꯒꯤ ꯏꯆꯟꯅꯤ, ꯏꯆꯦꯅꯤ ꯍꯥꯏꯕꯒꯤ ꯉꯥꯛꯇꯪꯒꯤ ꯃꯥꯒꯤ ꯀꯣꯏꯖꯕ ꯂꯥꯛꯆꯕꯅꯤꯀꯣ꯫ ꯂꯥꯛꯆꯕꯁꯤꯗ ꯃꯣꯜ, ꯁꯣꯞꯄꯤꯡ ꯃꯣꯜꯗ ꯄꯨꯕꯤꯒꯦ, ꯅꯪ ꯁꯣꯞꯄꯤꯡ ꯌꯦꯡꯍꯟꯒꯦꯅ ꯏꯆꯦ ꯑꯃꯅ ꯄꯨꯕꯤꯒꯦꯅ ꯍꯥꯏ ꯇꯥꯔꯗꯤ ꯍꯔꯥꯎꯅ ꯑꯗꯨꯝ ꯆꯠ ꯇꯥꯕꯅꯦ ꯑꯉꯥꯡꯗꯤꯀꯣ꯫ ꯑꯗꯨꯅ ꯑꯉꯥꯡꯗꯨꯒꯤꯗꯤ ꯃꯔꯥꯟ ꯁꯨꯛꯂꯩ ꯂꯩꯇꯦ꯫ ꯑꯗꯨꯒ ꯑꯉꯥꯡꯁꯤꯅ ꯃꯥꯅ ꯃꯀꯣꯛ ꯁꯤꯖꯤꯟꯅꯔꯒ ꯀꯩꯒꯨꯝꯕ ꯆꯦꯟꯊꯣꯛꯑꯝꯗꯕ ꯇꯥꯔꯗꯤ ꯑꯉꯥꯡꯁꯤ ꯁꯣꯏꯗꯅꯃꯛꯀꯤ ꯁꯤꯁꯨ ꯁꯤꯔꯝꯒꯅꯤ꯫ ꯍꯧꯖꯤꯛꯀꯤ ꯑꯃ, ꯅꯦꯒ꯭ꯔꯣ ꯑꯃꯁꯤꯅ ꯃꯥꯅ ꯔꯦꯞ ꯇꯧꯕ ꯂꯣꯏꯔ ꯃꯇꯨꯡꯗ ꯃꯥꯅ, "ꯑꯩ ꯂꯥꯎꯔꯔꯣꯏꯒꯦ, ꯑꯩ ꯅꯣꯔꯃꯦꯜꯂꯤ ꯑꯦꯛ ꯇꯧꯔꯒꯦ, ꯃꯊꯪꯒꯤ ꯔꯨꯝꯁꯤꯗ ꯆꯠꯁꯦ" ꯍꯥꯏꯕ ꯀꯥꯟꯁꯤꯗ ꯑꯉꯥꯡꯁꯤ ꯆꯦꯟꯗꯅꯕꯒꯤꯗꯃꯛꯇ ꯃꯣꯏꯅ ꯏꯁꯤꯡꯒ ꯍꯩꯖꯤꯟꯕꯤꯔꯒ ꯀꯣ, ꯑꯉꯥꯡꯁꯦ ꯃꯄꯥꯟꯗ ꯆꯦꯟꯕ ꯉꯝꯗꯅꯕꯒꯤ ꯇꯧꯕꯁꯤꯗ ꯃꯥꯅ ꯆꯣꯠꯂꯁꯨ ꯆꯣꯠꯅꯀꯣ, ꯃꯥꯅ ꯅꯤꯒ꯭ꯔꯣꯗꯨ ꯏꯟꯊꯨꯔꯒ, ꯃꯥꯅ ꯁ꯭ꯇꯦꯌꯔꯗꯨꯗ ꯆꯦꯟꯊꯔꯒ, ꯒꯂꯤ ꯒꯂꯤꯗ ꯆꯦꯜꯂꯒ ꯃꯥꯅ, ꯃꯣꯏꯅ ꯅꯨꯄꯤ ꯃꯆꯥꯁꯤꯡꯁꯤꯗ ꯃꯐꯝ ꯑꯁꯦ ꯗꯨꯋꯥꯔꯀꯥꯅꯦꯕꯨ ꯍꯥꯏꯕꯤꯗꯦ, GKꯅꯦꯅ ꯍꯥꯏꯕꯤ꯫ ꯑꯗꯨꯗ ꯑꯉꯥꯡꯁꯤꯅ ꯃꯈꯥꯗ ꯑꯩꯈꯣꯏꯅ ꯗꯤꯁꯀ꯭ꯔꯤꯃꯤꯅꯦꯁꯟ ꯇꯧꯋꯦ ꯍꯥꯏꯔꯤꯕ ꯃꯌꯥꯡ ꯑꯃꯅ ꯀꯣ, ꯃꯥꯕꯨ, "ꯅꯪ ꯀꯗꯥꯏꯗꯅꯣ ꯅꯪꯅ ꯆꯠꯂꯤꯁꯦ? ꯄꯨꯂꯨꯞ ꯂꯨꯞꯄꯕ ꯐꯤꯔꯣꯜ ꯁꯦꯠꯂꯒ ꯅꯪꯅ ꯆꯠꯂꯤꯁꯦ ꯀꯃꯥꯏꯅ ꯇꯧꯕꯅꯣ, ꯀꯔꯤꯅꯣ?"ꯅ ꯍꯪꯕꯗ, ꯑꯉꯥꯡꯁꯤꯅ, "ꯚꯩꯌꯥ, ꯑꯩꯒꯤ ꯏꯃꯥꯟꯅꯕꯤꯅ ꯑꯩꯁꯦ ꯂꯪꯊꯣꯛꯄꯤꯔꯝꯕꯅꯤ, ꯑꯩꯕꯨ ꯑꯃꯨꯛꯇ ꯊꯤꯟꯕꯤꯌꯣꯅ" ꯍꯥꯏꯔꯝꯕꯗ, ꯃꯥꯅ ꯃꯇꯦꯡ ꯅꯤꯔꯤꯕ ꯅꯨꯄꯥꯁꯤꯅ, ꯃꯁꯛ ꯈꯪꯗꯕ ꯅꯨꯄꯥꯁꯤꯅ ꯃꯥꯕꯨ ꯕꯥꯏꯛꯁꯤꯗ ꯐꯝꯍꯜꯂꯒ ꯃꯥꯒꯤ ꯃꯌꯥꯝꯕꯁꯤꯗ ꯊꯤꯟꯕꯤꯔꯝꯕꯅꯤ꯫ ꯇꯁꯦꯡꯅꯃꯛ ꯌꯥꯝꯅ ꯄꯨꯛꯅꯤꯡ ꯇꯨꯖꯨꯡꯅꯤꯡꯉꯥꯏ ꯑꯣꯏꯕ ꯊꯧꯗꯣꯛꯅꯤ꯫ ꯑꯗꯣ ꯃꯇꯥꯡꯁꯤꯗ ꯑꯃꯨꯛ ꯀꯩꯅꯣꯗ ꯂꯥꯛꯆꯅꯤꯡꯉꯤꯁꯤ, ꯗꯥꯏꯅꯥꯗꯒꯤ ꯂꯥꯛꯆꯅꯤꯡꯉꯤꯁꯤ representative for the North East people, Delhi ꯄꯨꯂꯤꯁꯀꯤ ꯑꯣꯏꯅ ꯑꯃꯨꯛ ꯂꯩꯔꯦ꯫ ꯍꯟꯗꯛꯀꯤ ꯀ꯭ꯔꯥꯏꯝꯁꯤꯗ ꯑꯩꯈꯣꯏꯒꯤ ꯏꯁꯥꯃꯛꯁꯨ ꯍꯛꯊꯦꯡꯅꯅ ꯃꯈꯣꯏꯒꯤ ꯀꯣꯏꯁꯟ ꯇꯧꯕ ꯈꯣꯠꯄ, ꯏꯟꯚꯦꯁꯇꯤꯒꯦꯁꯟꯗꯨꯗ ꯌꯥꯎꯕꯤꯕ꯭ꯔꯥ? ꯑꯗꯨꯒ ꯑꯅꯤꯁꯨꯕꯗ ꯑꯃꯨꯛ ꯈꯪꯖꯅꯤꯡꯉꯤꯁꯤꯅ, ꯍꯟꯗꯛꯀꯤ ꯃꯇꯥꯡꯁꯤꯃꯗꯤ ꯑꯩꯈꯣꯏꯒꯤ ꯀꯩꯅꯣ ꯇꯧꯈ꯭ꯔꯦ, ꯚꯥꯏꯔꯦꯜ ꯑꯣꯏꯈ꯭ꯔꯦ, ꯍꯥꯏꯗꯤ ꯌꯥꯝ ꯄꯥꯛ ꯁꯟꯅ ꯃꯦꯗꯤꯌꯥꯅ ꯐ꯭ꯂꯥꯁ ꯇꯧꯗꯅ ꯅꯤꯡꯊꯤꯖꯅ ꯈꯪꯈ꯭ꯔꯦ꯫ ꯑꯗꯨꯕꯨ ꯍꯧꯖꯤꯛꯇꯤ ꯉꯁꯥꯏꯒꯤ ꯄꯨꯂꯤꯁꯀꯤ ꯏꯟꯚꯦꯁꯇꯤꯒꯦꯁꯟꯗ ꯗꯦꯜꯂꯤ ꯄꯨꯂꯤꯁꯅ ꯊꯥꯗꯣꯔꯛꯄ ꯆꯦꯔꯣꯜꯒꯤ ꯃꯇꯨꯡ ꯏꯟꯅꯗꯤ, ꯏꯚꯟ ꯑꯅꯤꯁꯤꯅ, ꯅꯨꯄꯤ ꯑꯅꯤꯁꯤꯅ ꯅꯦꯒ꯭ꯔꯣ ꯑꯍꯨꯝꯁꯤꯕꯨ ꯀꯟꯈꯠꯅꯕ ꯍꯣꯠꯅꯩ ꯍꯥꯏꯕꯒꯤ ꯋꯥꯐꯝ ꯐꯥꯎ ꯑꯩꯈꯣꯏꯒꯤ ꯑꯣꯟ ꯔꯦꯀꯣꯔꯠ ꯃꯦꯗꯤꯌꯥꯗ ꯐꯣꯡꯗꯣꯔꯛꯄ ꯂꯩꯔꯦ꯫ ꯑꯗꯨꯅꯗꯤ ꯁꯨꯃꯥꯏꯅ ꯑꯟꯔꯤꯄꯣꯔꯇꯦꯠ ꯑꯣꯏꯕ ꯏꯟꯁꯤꯗꯦꯟ ꯃꯌꯥꯝ ꯑꯃꯈꯛꯁꯨ ꯂꯩꯔꯝꯒꯅꯤ ꯍꯥꯏꯕꯒꯤ ꯑꯀꯤꯕ ꯊꯥꯖꯕ ꯂꯩꯕ꯭ꯔꯥ? ꯑꯀꯤꯕꯁꯦ ꯊꯥꯖꯕ ꯌꯥꯝ ꯂꯩ꯫ ꯍꯥꯏꯕꯗꯤ ꯃꯣꯏꯒꯨꯝꯕ ꯉꯁꯤ ꯃꯣꯏꯒꯨꯝꯕ ꯀꯌꯥ ꯀꯌꯥ ꯊꯣꯛꯂꯛꯄꯗꯒꯤ ꯑꯩꯈꯣꯏꯒꯤ ꯆꯝꯖꯔꯕ ꯑꯩꯈꯣꯏꯒꯤ ꯏꯆꯟ ꯏꯆꯦ ꯏꯅꯥꯎ ꯃꯌꯥꯝ ꯂꯥꯏꯔꯤꯛ ꯇꯝꯕ ꯂꯥꯛꯄ ꯃꯇꯝꯗ, ꯍꯥꯏꯕꯗꯤ ꯈꯔ ꯑꯃꯅ ꯁꯨꯃꯥꯏꯅ ꯇꯧꯋꯦ ꯍꯥꯏꯕꯗꯒꯤ ꯃꯍꯩ ꯇꯝꯅꯤꯡꯕ ꯂꯩꯔꯒꯁꯨ ꯑꯀꯤꯕꯗ, "ꯑꯦ, ꯃꯣꯏ ꯑꯗꯨꯗꯗꯤ ꯑꯗꯨꯃꯥꯏꯅ ꯇꯧꯕꯅꯦ", ꯑꯗꯨꯗꯨꯅ ꯀꯤꯕꯗꯒꯤ ꯇꯝꯅꯤꯡꯕ ꯂꯩꯔꯁꯨ ꯂꯥꯛꯇꯕꯁꯨ ꯀꯣꯡꯒꯥꯏ ꯑꯃꯅꯦ꯫ ꯑꯗꯨꯗꯒꯤ, ꯀꯩ ꯍꯥꯏꯅꯤ, ꯍꯥꯏꯗꯤ ꯑꯗꯨꯝꯕꯅ ꯇꯧꯍꯜꯂꯀꯥꯟꯗ ꯉꯁꯥꯏ ꯐꯣꯡꯗꯣꯛꯄꯗꯤ ꯉꯝꯗꯕ, ꯏꯀꯥꯏꯕꯅ ꯂꯣꯠꯁꯤꯜꯂ ꯊꯝꯈꯤꯕ ꯃꯌꯥꯝ ꯑꯃꯁꯨ ꯃꯌꯥꯝ ꯑꯃ ꯂꯩꯔꯤꯅꯦ꯫ ꯑꯗꯒꯤ ꯁꯝꯅ ꯍꯥꯏꯔꯕꯗ ꯑꯗꯨꯒꯤ ꯃꯃꯥꯡꯗ ꯅꯨꯄꯤ ꯃꯆꯥ ꯑꯃꯁꯨꯀꯣ, ꯃꯥꯁꯦ ꯔꯦꯞ ꯇꯧꯕꯤꯔꯦ꯫ ꯇꯧꯕꯤꯔꯕ ꯃꯇꯨꯡꯗ ꯑꯩꯈꯣꯏꯒꯤ ꯏꯔꯝꯒꯤꯁꯨ ꯑꯁꯣꯏꯕ ꯂꯩꯌꯦꯕꯀꯣ꯫ ꯑꯗꯨꯗꯤ ꯑꯩꯈꯣꯏꯁꯦ ꯂꯥꯜꯂꯦ ꯍꯥꯏꯔ ꯑꯩꯈꯣꯏꯒꯤꯁꯦ, ꯑꯗꯩ ꯑꯩꯈꯣꯏ ꯏꯆꯥꯁꯦ ꯁꯣꯛꯂꯛꯑꯅꯤ, ꯑꯩ ꯏꯆꯥꯁꯦ ꯍꯌꯦꯡ ꯃꯤꯗꯤꯌꯥꯗ ꯂꯥꯛꯑꯅꯤ, ꯑꯗꯨꯏꯗꯤ ꯑꯩ ꯏꯆꯥꯁꯦ ꯃꯌꯨꯝ ꯄꯥꯟꯕ ꯐꯪꯉꯔꯣꯏ ꯍꯥꯏꯕꯗꯒꯤ ꯃꯄꯥ ꯃꯃꯥꯁꯤꯅ ꯀꯧꯊꯣꯛꯈꯤꯕꯁꯨ ꯀꯣꯡꯒꯥꯏ ꯑꯃꯅꯦꯕ꯫ ꯑꯗꯨꯃꯥꯏꯅ ꯇꯨꯃꯤꯟꯅ ꯂꯣꯠꯁꯤꯜꯂꯒ ꯊꯝꯃꯛꯄꯗꯒꯤ ꯉꯁꯤ ꯃꯌꯥꯡꯁꯤꯡꯁꯤꯅ, ꯍꯥꯏꯕꯗꯤ ꯃꯌꯥꯡ ꯑꯣꯏꯒꯦꯔꯥ, ꯐꯣꯔꯦꯅꯔ ꯑꯣꯏꯒꯦꯔꯥ, ꯃꯣꯏꯁꯤꯡꯁꯤꯅ ꯌꯥꯅꯤ ꯍꯥꯏꯅ, ꯍꯥꯏꯗꯤ ꯍꯥꯏꯗꯣꯔꯛꯇ꯭ꯔꯕꯅꯤꯅ ꯌꯥꯅꯤ, ꯃꯣꯏꯗꯤ ꯄꯩꯁꯥ ꯈꯔ ꯄꯤꯔꯒ ꯑꯗꯨꯝ, ꯅꯠꯇ꯭ꯔꯒ ꯀꯤꯗꯅ ꯑꯗꯨꯝ ꯆꯦꯟꯖꯈ꯭ꯔꯅꯤ ꯍꯥꯏꯕꯒꯤ ꯀꯣꯟꯁꯦꯞ ꯑꯃ ꯃꯣꯏꯗ ꯂꯩꯌꯦꯕ꯫ ꯁꯤꯒꯤ ꯀꯩꯅꯣꯁꯦ ꯆꯨꯝꯊꯣꯛꯄ ꯑꯃ ꯌꯥꯝꯅ, ꯑꯍꯥꯟꯕꯗ ꯆꯨꯝꯊꯣꯛꯄ ꯑꯃ ꯌꯥꯝ ꯇꯁꯦꯡꯅ ꯗꯔꯀꯥꯔ ꯇꯥꯏ ꯍꯥꯏꯕꯗ ꯑꯊꯨꯕꯗ꯫ ꯃꯣꯏꯒꯤ ꯃꯁꯥꯒꯤ ꯏꯖꯠ ꯀꯟꯅꯕꯒꯤꯅꯦꯅ ꯀꯔꯤꯝꯇ ꯍꯥꯏꯗꯕꯤꯗ ꯑꯉꯥꯡꯁꯦ ꯃꯣꯏꯅꯗꯤ ꯄꯨꯊꯣꯛꯄꯤꯈꯤꯕ꯫ ꯑꯗꯨꯕꯨ ꯑꯥꯒꯤ ꯃꯤꯗꯤꯌꯥꯁꯤꯡꯅ ꯈꯟꯕꯗꯤ ꯄꯩꯁꯥ ꯄꯤꯔꯒ ꯂꯣꯏꯁꯤꯟꯈ꯭ꯔꯦꯅ ꯈꯜꯂꯦꯕ꯫ ꯑꯗꯩꯗ ꯑꯩꯅ ꯌꯥꯝ ꯅꯨꯡꯉꯥꯏꯖꯗꯦ ꯃꯥ, ꯍꯧꯖꯤꯛꯀꯤ ꯑꯩꯈꯣꯏ ꯏꯕꯦꯝꯃ ꯗꯥꯏꯅꯥꯅ ꯍꯥꯏꯔꯤꯕ ꯀꯦꯁꯁꯤꯒꯤ ꯃꯇꯥꯡꯁꯤꯗꯩꯗ ꯃꯈꯣꯏꯒꯤ ꯄꯦꯔꯦꯟꯁꯁꯤꯡꯁꯤꯅ ꯑꯉꯥꯡꯁꯦ ꯂꯧꯊꯣꯛꯄꯤꯈ꯭ꯔꯕ ꯃꯇꯨꯡꯁꯤꯗꯩꯗ ꯑꯩꯈꯣꯏꯒꯤ ꯀꯦꯁꯁꯦ, ꯀꯦꯁ ꯐꯥꯏꯜ ꯇꯧꯔꯒ ꯃꯤꯁꯤꯒ ꯆꯦꯂꯦꯟꯖ ꯇꯧꯔꯒ ꯑꯩꯈꯣꯏꯅ, ꯅꯣꯏꯅ ꯇꯧꯔꯤꯁꯦ ꯂꯥꯜꯂꯦ ꯍꯥꯏꯕꯁꯤꯕꯨ ꯍꯥꯏꯗꯕꯤꯗ ꯇꯨꯃꯤꯟꯅ ꯂꯩꯊꯣꯛꯈꯤꯕꯁꯦ ꯑꯩꯈꯣꯏꯗ ꯇꯁꯦꯡꯅ ꯍꯥꯏꯕꯗ ꯅꯨꯡꯉꯥꯏꯖꯗꯦ꯫ ꯑꯩꯈꯣꯏꯗꯤ ꯑꯩꯈꯣꯏꯒꯤ ꯃꯤꯒꯤꯗꯃꯛꯇ ꯁꯣꯛꯄ ꯌꯥꯗꯦꯅ ꯑꯩꯈꯣꯏ ꯂꯩꯖꯕꯅꯤꯅꯀꯣ, ꯑꯩꯈꯣꯏ ꯂꯥꯟꯗꯕꯅꯤꯅ ꯃꯤꯅ ꯂꯥꯟꯅ ꯎꯈꯤꯕꯗꯣ, ꯑꯗꯨꯒꯤꯒꯨꯝꯕꯁꯦ ꯃꯈꯥ ꯇꯥꯅ ꯇꯧꯍꯟꯅꯤꯡꯗꯦ ꯍꯥꯏꯖꯅꯤꯡꯉꯤ꯫ ꯁꯪꯒꯤꯇꯥ, ꯃꯔꯨꯑꯣꯏꯅ ꯍꯟꯗꯛꯀꯤ ꯃꯇꯥꯡꯁꯤꯗ ꯑꯩꯈꯣꯏꯒꯤ ꯅꯨꯄꯤ ꯑꯅꯤꯁꯤꯁꯨ ꯌꯥꯝ ꯐꯖꯅ ꯗꯥꯏꯔꯦꯛꯂꯤ ꯏꯟꯚꯣꯜꯚ ꯇꯧꯔꯦꯅ ꯃꯈꯣꯏꯁꯨ ꯖꯦꯜꯗ ꯊꯥꯖꯤꯟꯈꯤꯕꯗ ꯂꯩꯔꯦ꯫ ꯑꯗꯒꯤ ꯑꯐ꯭ꯔꯤꯀꯥꯟ, ꯁ꯭ꯄꯦꯁꯦꯜꯂꯤ ꯑꯩꯈꯣꯏꯒꯤ ꯅꯥꯏꯖꯦꯔꯤꯌꯟꯁ ꯃꯆꯥꯁꯤꯡꯁꯤꯅ ꯑꯩꯈꯣꯏꯒꯤ ꯅꯣꯔꯠ ꯏꯁꯇꯒ ꯑꯩꯈꯣꯏꯒꯤ ꯅꯨꯄꯤꯁꯤꯡꯁꯦ ꯁꯔꯥꯛ ꯇꯝꯒꯦ, ꯔꯦꯞ ꯇꯧꯒꯦ ꯍꯥꯏꯕꯒꯤ ꯄꯣꯠ ꯑꯁꯤ ꯏꯟꯇꯦꯟꯁꯅꯦꯜꯂꯤ ꯍꯦꯟꯒꯠꯍꯜꯂꯤꯕ ꯄꯨꯝꯅꯃꯛꯁꯦ, ꯇꯁꯦꯡꯅꯃꯛ ꯑꯩꯈꯣꯏ ꯗꯦꯜꯂꯤꯗ ꯂꯩꯔꯤꯕ ꯅꯣꯔꯠ ꯏꯁꯀꯤ ꯄꯤꯄꯜ, ꯏꯟꯀ꯭ꯂꯨꯗꯤꯡ ꯃꯅꯤꯄꯨꯔ, ꯑꯩꯈꯣꯏꯒꯤ ꯃꯨꯅꯤꯔꯀꯥꯗꯒ ꯃꯌꯥꯝ ꯑꯩꯈꯣꯏꯒꯤ ꯌꯣꯡꯆꯥꯛ ꯈꯔ ꯌꯣꯟꯗꯅ, ꯍꯋꯥꯏꯖꯥꯔ ꯈꯔ ꯌꯣꯟꯗꯅ, ꯑꯗꯒꯤ ꯀꯣꯕꯤ ꯈꯔ ꯌꯣꯜꯂꯒ ꯁꯤꯒꯨꯝꯕ ꯂꯩꯕ ꯃꯌꯥꯝ ꯑꯃꯁꯨ ꯂꯩꯕ, ꯑꯗꯒꯤꯗꯤ ꯑꯩꯈꯣꯏꯒꯤ ꯁꯥꯇ꯭ꯔꯅꯤ ꯁꯥꯇ꯭ꯔꯅꯤ ꯍꯥꯏꯅ ꯄꯪꯆꯠ ꯆꯠꯈꯤꯕ, ꯁꯤꯒꯨꯝꯕ ꯃꯌꯥꯝꯁꯤꯅ ꯀꯗꯥꯏ ꯐꯥꯎꯗ ꯃꯁꯤꯒꯤ ꯑꯣꯏꯕ ꯐꯤꯕꯝꯁꯤꯗ ꯃꯇꯦꯡ ꯄꯥꯡꯉꯤ? ꯁ꯭ꯄꯦꯁꯦꯜꯂꯤ ꯀ꯭ꯔꯥꯏꯝ, ꯑꯦꯒꯦꯟ, ꯃꯤ ꯃꯌꯥꯝꯁꯤꯡꯁꯤꯅ ꯑꯩꯈꯣꯏꯗ ꯌꯦꯡꯉꯛꯏꯕ ꯚ꯭ꯌꯨꯁꯤꯡꯁꯦ ꯑꯌꯥꯝꯕꯅꯗꯤ ꯁꯤꯒꯨꯝꯕꯅ ꯉꯥꯛꯇꯅꯦ ꯍꯥꯏꯖꯅꯤꯡꯉꯤ꯫ ꯇꯁꯦꯡꯅ ꯍꯥꯏꯕꯗ, ꯀ꯭ꯂꯥꯁ ꯌꯥꯎꯗꯅ, ꯂꯥꯏꯔꯤꯛ ꯑꯃꯐꯥꯎꯁꯨ ꯍꯩꯇꯅ, Delhi is a very expensive place, everybody knows that. ꯑꯗꯨꯒꯤ ꯃꯇꯨꯡ ꯏꯟꯅ ꯑꯩꯈꯣꯏꯒꯤ ꯍꯋꯥꯏꯖꯥꯔ ꯈꯔ ꯌꯣꯜꯂꯒ, ꯀ꯭ꯋꯥ ꯈꯔ ꯌꯣꯜꯂꯒ, ꯃꯣꯏꯒꯤ ꯄ꯭ꯔꯣꯐꯦꯁꯟꯗꯣ ꯑꯩꯈꯣꯏꯅ ꯍꯟꯊꯅ ꯌꯦꯡꯕꯒꯤ ꯅꯠꯇꯕꯀꯣ, ꯑꯩꯈꯣꯏꯒꯤ ꯔꯨꯝꯒꯤ ꯔꯦꯟ ꯄꯤꯔꯒ ꯆꯥꯕ ꯉꯝꯒꯅꯤ ꯍꯥꯏꯕꯁꯤꯗꯤ ꯈꯤꯇꯪ ꯊꯥꯖ ꯐꯥꯠ ꯋꯥꯠꯂꯦ꯫ ꯑꯗꯨꯕꯨ ꯃꯣꯏꯅ ꯂꯩꯔꯤꯕꯁꯦ ꯌꯥꯝꯅ ꯁ꯭ꯇꯦꯟꯗꯔꯠ ꯂꯩꯅ ꯂꯩ ꯍꯥꯏꯕ꯫ ꯑꯗ ꯇꯁꯦꯡꯅ ꯍꯥꯏꯕꯗ, ꯁꯨꯃꯥꯏꯅ ꯏꯖꯤ ꯃꯅꯤ ꯄꯥꯝꯕꯁꯤꯅ ꯍꯦꯜꯂꯛꯑꯦꯕ꯫ ꯀꯩꯗꯧꯔꯨꯅꯤꯒꯦ, ꯑꯋꯥꯕ ꯊꯕꯛ ꯁꯨꯗꯣꯏ ꯁꯔꯨꯛꯄꯨꯗꯤ ꯁꯨꯃꯥꯏꯅ ꯅꯨꯡꯗꯥꯡ ꯈꯔ ꯆꯠꯂꯨꯔꯒ ꯅꯨꯡꯉꯥꯏꯅ ꯂꯩꯊꯣꯛꯀꯦ ꯍꯥꯏꯕꯒꯤ ꯃꯣꯠꯇ ꯑꯗꯨꯝ ꯒ꯭ꯔꯨꯞ ꯒ꯭ꯔꯨꯞ ꯄꯨꯅꯔꯛꯑꯒ ꯂꯩꯕꯅꯤꯅ, ꯂꯥꯏꯛ, ꯔꯦꯗ ꯂꯥꯏꯠꯁꯦ ꯍꯥꯟꯅꯗꯤ, ꯑꯩꯅꯁꯨ ꯍꯥꯟꯅ ꯃꯃꯥꯡꯗꯁꯨ ꯍꯥꯏꯖꯈ꯭ꯔꯦ, ꯍꯥꯟꯅꯗꯤ ꯁꯐꯗꯔꯖꯪꯗꯪ ꯑꯣꯏꯔꯝꯃꯤ, ꯃꯨꯅꯤꯔꯀꯥꯗꯪ ꯑꯣꯏꯔꯝꯃꯤ, ꯍꯧꯖꯤꯛꯇꯤ ꯁꯐꯗꯔꯖꯪ ꯀꯣ, ꯑꯗꯩ ꯀꯣꯠꯂꯥ, ꯂꯣꯏꯅ ꯃꯐꯝ ꯑꯦꯔꯤꯌꯥꯁꯤꯡꯁꯤꯗ ꯅꯨꯡꯗꯥꯡꯁꯤꯗ ꯑꯩꯈꯣꯏꯒꯤ ꯅꯣꯔꯠ ꯏꯁꯁꯦ ꯁꯣꯔꯣꯛꯇ ꯂꯦꯞꯄꯁꯦ ꯑꯟꯀꯥꯎꯟꯇꯦꯕꯜ ꯑꯣꯏꯔꯦꯕ꯫ ꯑꯗꯨꯅ what people are thinking, like, we can buy easy by money. ꯑꯩꯈꯣꯏꯁꯤꯗꯤ, ꯋꯥꯠꯑꯦꯚꯔ, ꯑꯩꯈꯣꯏ ꯅꯣꯔꯠ ꯏꯁꯀꯤ ꯅꯨꯄꯤ ꯑꯃ ꯎꯕ ꯀꯥꯟꯗꯗ, "ꯑꯁ, ꯃꯣꯏꯁꯤꯗꯤ ꯄꯥꯔꯇꯤ ꯈꯔ ꯇꯧꯔꯒ ꯀꯩꯅꯣꯝꯃ ꯄꯤꯖꯔꯒ ꯑꯗꯨꯝ ꯌꯥꯒꯗꯕꯅꯤ" ꯍꯥꯏꯕꯒꯤ ꯀꯟꯁꯦꯞ ꯑꯃ ꯂꯩꯌꯦꯕꯀꯣ꯫ ꯑꯗꯨꯒ ꯇꯁꯦꯡꯅ ꯍꯥꯏꯕꯗ, ꯌꯥꯁꯨ ꯌꯥꯏ꯫ ꯃꯣꯏꯅ ꯆꯠꯂꯨꯔꯤꯕ ꯑꯃꯒ ꯆꯠꯃꯤꯟꯅꯔꯅꯤ, ꯍꯜꯂꯛꯄꯗꯅ ꯑꯃꯒ ꯍꯜꯂꯛꯑꯅꯤ꯫ ꯑꯦꯟ ꯑꯦꯒꯦꯟ, ꯃꯣꯏꯒꯤ ꯇꯥꯏꯝ ꯑꯦꯟ ꯗ꯭ꯌꯨꯔꯦꯁꯟꯁꯨ ꯌꯦꯡꯉꯔꯣꯏ꯫ ꯑꯩꯅ ꯆꯠꯂꯤꯕ ꯇꯥꯏꯃꯤꯡꯁꯦ ꯀꯔꯝ ꯀꯥꯟꯗ ꯃꯁꯤ ꯑꯩꯒꯤ ꯏꯖꯠ ꯁꯣꯛꯄ ꯌꯥꯏ, ꯅꯠꯇ꯭ꯔꯒ ꯑꯩꯉꯣꯟꯗ ꯄ꯭ꯔꯣꯕ꯭ꯂꯦꯝ ꯑꯃ ꯊꯣꯛꯄ ꯌꯥꯏ ꯍꯥꯏꯕꯁꯦ ꯃꯣꯏ ꯃꯁꯥꯅ ꯌꯦꯡꯖꯗꯦꯕ꯫ ꯑꯗꯨꯕꯨ ꯍꯧꯖꯤꯛꯇꯤ ꯇꯁꯦꯡꯅ ꯍꯥꯏꯕꯗ ꯄ꯭ꯔꯣꯕ꯭ꯂꯦꯝ ꯑꯃ ꯊꯣꯛꯄꯁꯦ ꯑꯩꯈꯣꯏꯒꯤ ꯅꯣꯗꯦꯜ ꯑꯣꯐꯤꯁꯔ, ꯔꯣꯕꯤꯟ ꯈꯤꯄꯨ ꯍꯥꯏꯔꯤꯕ ꯑꯣꯐꯤꯁꯔꯁꯤꯒꯤ ꯃꯈꯥꯗ ꯑꯩꯈꯣꯏꯕꯨ ꯗꯦꯜꯂꯤ ꯄꯨꯂꯤꯁꯀꯤ ꯔꯤꯄ꯭ꯔꯖꯦꯟꯇꯦꯇꯤꯚ ꯑꯣꯏꯅ ꯈꯟꯕꯤꯔꯒ ꯑꯦꯕ꯭ꯔꯤ ꯁ꯭ꯇꯦꯠ ꯈꯨꯗꯤꯡꯒꯤ ꯖꯥꯠ ꯖꯥꯠ ꯂꯣꯏꯅꯃꯛꯀꯤ ꯂꯣꯏꯅꯃꯛ ꯔꯤꯄ꯭ꯔꯖꯦꯟꯇꯦꯇꯤꯚ ꯊꯝꯕꯤꯕꯗꯒꯤ ꯑꯦꯕ꯭ꯔꯤꯋꯦꯔꯗ, ꯋꯦꯗꯔ ꯅꯥꯒꯥꯂꯦꯟꯒꯤꯔꯥ, ꯃꯤꯖꯣꯔꯥꯝꯒꯤꯔꯥ, ꯑꯔꯨꯅꯥꯆꯜꯒꯤꯔꯥ, ꯑꯁꯥꯝꯒꯤꯔꯥ, ꯄ꯭ꯔꯣꯕ꯭ꯂꯦꯝ ꯊꯣꯛꯄꯁꯦ ꯑꯩꯈꯣꯏ ꯁꯗꯟꯂꯤ ꯃꯣꯏꯕꯨ ꯐꯥꯔꯒ ꯄꯅꯤꯁꯃꯦꯟ ꯄꯤꯕꯁꯦ ꯌꯥꯝ ꯂꯥꯏꯔꯦ꯫ ꯁꯤꯒꯨꯝꯕ ꯄ꯭ꯔꯣꯕ꯭ꯂꯦꯝ ꯉꯥꯛꯇ ꯊꯣꯛꯑꯦꯗꯅꯁꯨ ꯄꯦꯔꯦꯟꯁꯁꯤꯡꯅ ꯅꯦꯒꯦꯇꯤꯚ ꯄꯣꯏꯟꯠꯇ ꯈꯛꯇꯪ ꯂꯧꯔꯒ ꯏꯆꯥꯁꯤꯡ ꯂꯥꯏꯔꯤꯛ ꯇꯝꯕ ꯊꯥꯅꯤꯡꯗꯕꯒꯤ ꯀꯟꯁꯦꯞꯁꯨ ꯂꯥꯟꯒꯅꯤ꯫ ꯍꯥꯏꯕꯗꯤ ꯐꯠꯇꯕ ꯇꯧꯒꯗꯕ ꯃꯤꯁꯤꯡꯗꯨꯗꯤ ꯁꯤꯗ ꯂꯩꯔꯁꯨ ꯑꯗꯨꯝ ꯇꯧꯒꯅꯤ, ꯑꯥꯗ ꯂꯩꯔꯁꯨ ꯑꯗꯨꯝ ꯇꯧꯒꯅꯤ ꯍꯥꯏꯖꯅꯤꯡꯉꯤꯕ꯫ ꯕꯁ ꯑꯩꯈꯣꯏꯅ ꯃꯣꯏꯗ ꯍꯥꯏꯖꯅꯤꯡꯕꯗꯤ, ꯄ꯭ꯔꯖꯥꯁꯤꯡꯗ ꯍꯥꯏꯖꯅꯤꯡꯕꯗꯤ, ꯏꯆꯥꯁꯤꯡꯗ 1093 ꯍꯥꯏꯔꯤꯕ ꯅꯣꯔꯠ ꯏꯁ ꯍꯦꯜꯞꯂꯥꯏꯟ ꯅꯝꯕꯔꯁꯦ ꯏꯆꯥꯁꯤꯡꯒꯤ ꯃꯣꯕꯥꯏꯜꯁꯤꯡꯁꯤꯗ ꯁꯦꯞ ꯇꯧꯍꯟꯕꯤꯔꯒ ꯀꯣ, ꯏꯆꯥꯁꯤꯡꯗ ꯅꯣꯏꯅ ꯑꯦꯕ꯭ꯔꯤꯋꯦꯔ ꯆꯠꯄ ꯃꯇꯝꯗ ꯑꯩ ꯁꯤꯗ ꯆꯠꯂꯤꯅꯤ ꯅꯠꯇ꯭ꯔꯒ ꯑꯗꯩꯗ ꯆꯠꯂꯤꯅꯤ ꯍꯥꯏꯕꯁꯦ ꯏꯟꯐꯣꯔꯃꯦꯁꯟ ꯑꯃ ꯃꯥꯒꯤ ꯂꯩꯃꯤꯟꯅꯔꯤꯕ ꯃꯤꯁꯤꯗ ꯄꯤꯕꯤꯔꯝꯕ꯫ ꯑꯗꯨꯒ ꯐꯦꯁꯕꯨꯛꯇ ꯐ꯭ꯔꯦꯟ ꯁꯔꯀꯜ ꯁꯦꯝꯕꯤꯗꯕ꯫ ꯐꯦꯁꯕꯨꯛꯇ ꯏꯚꯟ ꯐ꯭ꯔꯦꯟ ꯁꯔꯀꯜ ꯁꯦꯝꯕꯤꯔꯁꯨ, ꯀꯣꯐꯤ ꯀꯣꯔꯅꯔꯒꯨꯝꯕ, ꯂꯥꯏꯛ ꯄꯕ꯭ꯂꯤꯛ ꯄ꯭ꯂꯦꯁꯀꯨꯝꯕꯗ ꯎꯅꯕꯤꯔꯒ ꯐ꯭ꯔꯦꯟ ꯁꯔꯀꯜ ꯑꯣꯏꯔꯗꯤ ꯀꯩꯁꯨ ꯀꯥꯏꯗꯦ ꯍꯥꯏꯖꯅꯤꯡꯉꯤꯕ꯫ ꯑꯩꯈꯣꯏꯒꯤ ꯐꯦꯁꯕꯨꯛꯁꯤꯗ ꯅꯥꯏꯖꯦꯔꯤꯌꯟ ꯃꯆꯥꯁꯤꯡꯁꯤꯅ ꯃꯁꯛ ꯐꯖ ꯐꯖꯕ ꯐꯣꯇꯣꯁꯤꯡ ꯍꯥꯞꯄꯒ ꯃꯣꯏꯕꯨ ꯑꯩꯈꯣꯏ ꯄ꯭ꯂꯦ ꯇꯧꯔꯒ ꯃꯣꯏꯁꯦ ꯅꯨꯡꯁꯤꯅꯔꯒꯀꯣ, ꯆꯦꯜꯂꯛꯑꯒ ꯑꯥꯗ ꯂꯤꯚ ꯏꯟ ꯇꯧꯔꯒ ꯂꯩꯕꯁꯨ ꯑꯩꯈꯣꯏ ꯃꯩꯇꯩ ꯃꯆꯥ, ꯅꯨꯄꯤ ꯃꯆꯥ ꯈꯔꯁꯨ, ꯅꯥꯏꯖꯦꯔꯤꯌꯟ ꯃꯆꯥ ꯈꯔꯒ ꯂꯩꯔꯝꯕꯁꯨ ꯑꯩꯈꯣꯏ ꯐꯥꯖꯔꯦꯀꯣ꯫ ꯍꯧꯖꯤꯛꯁꯦ ꯇꯁꯦꯡꯅ ꯍꯥꯏꯕꯗ ꯅꯥꯏꯖꯦꯔꯤꯌꯟ ꯃꯆꯥꯁꯤꯡꯁꯤꯅ ꯑꯩꯈꯣꯏ ꯐꯣꯀꯁ ꯇꯧꯔꯤꯁꯦ ꯁ꯭ꯄꯦꯁꯦꯜꯂꯤ ꯅꯣꯔꯠ ꯏꯁ ꯉꯥꯛꯇ ꯐꯣꯀꯁ ꯇꯧꯏ꯫ ꯀꯩꯒꯤꯅꯣ ꯍꯥꯏꯔꯒ, ꯃꯤꯒꯤ ꯃꯔꯥꯜ ꯅꯠꯇꯦ, ꯑꯩꯈꯣꯏꯒꯤ ꯏꯔꯥꯜꯅꯤ꯫ ꯕꯤꯀꯣꯁ ꯑꯩꯈꯣꯏꯅ ꯌꯣꯟꯗ꯭ꯔꯗꯤ ꯃꯤꯅ ꯂꯩꯕ ꯂꯥꯛꯑꯣꯏ꯫ ꯑꯩꯈꯣꯏ ꯏꯁꯥꯅ ꯍꯥꯟꯅ ꯁ꯭ꯇꯦꯟ ꯇꯧꯕ ꯇꯥꯏ꯫ ꯑꯩꯈꯣꯏꯁꯦ ꯃꯤꯅ ꯁꯤꯖꯤꯟꯅꯕ ꯌꯥꯗꯦ ꯍꯥꯏꯕꯁꯦ ꯑꯩꯈꯣꯏ ꯏꯁꯥꯅ ꯂꯦꯞꯆꯒꯗꯕꯅꯤ꯫ ꯌꯥꯝ ꯅꯨꯡꯉꯥꯏꯖꯩ꯫ ꯁꯤ ꯍꯥꯏꯖꯅꯤꯡꯉꯤ꯫ ꯗꯥꯏꯅꯥꯗꯒꯤ ꯑꯃꯨꯛ ꯈꯪꯖꯅꯤꯡꯉꯤꯁꯤ, ꯗꯥꯏꯅꯥꯅ ꯍꯧꯖꯤꯛ ꯐꯥꯎꯗ Representative of North East People Delhi ꯄꯨꯂꯤꯁꯀꯤ ꯑꯣꯏꯅ ꯌꯥꯎꯔꯛꯄ ꯀꯥꯟꯁꯤꯗ ꯊꯦꯡꯅꯔꯛꯄ ꯇꯣꯉꯥꯟ ꯇꯣꯉꯥꯟꯕ ꯑꯩꯈꯣꯏꯒꯤ ꯅꯣꯔꯠ ꯏꯁꯀꯤ ꯑꯣꯔ ꯃꯅꯤꯄꯨꯔꯒꯤ ꯀꯦꯁ ꯃꯌꯥꯝꯁꯤꯡꯁꯤꯗ ꯀꯔꯝ ꯀꯔꯝꯕ ꯗꯤꯖꯥꯏꯟꯒꯤ ꯀꯩꯅꯣꯈꯩꯁꯤꯗ ꯈ꯭ꯋꯥꯏ ꯁꯣꯀꯤꯡ ꯑꯣꯏꯕ ꯑꯩꯈꯣꯏꯒꯤ ꯊꯦꯡꯅꯕꯤꯔꯛꯄꯗ ꯀꯔꯤ ꯀꯔꯤ ꯀꯩꯅꯣꯁꯤ, ꯏꯟꯁꯤꯗꯦꯟꯁꯤ ꯂꯩꯒꯦ? ꯑꯩꯅ ꯉꯁꯤ ꯐꯥꯎꯕꯗ ꯊꯦꯡꯅꯖꯔꯛꯄꯗ ꯅꯨꯄꯤ ꯃꯆꯥ ꯑꯃ ꯀꯩꯁꯨ ꯂꯩꯇꯕ, ꯀꯩꯁꯨ ꯂꯩꯇꯕ ꯃꯥꯒꯤ ꯈꯪꯅꯖꯕ ꯅꯨꯄꯤ ꯑꯃꯅ "ꯅꯪ ꯑꯩꯒꯤꯗꯃꯛꯇ ꯀꯩꯗꯧꯕ ꯉꯝꯒꯅꯤ?" ꯍꯥꯏꯕꯗ ꯊꯧꯔꯤ ꯌꯥꯜꯂꯒ ꯁꯤꯈꯤꯕ ꯑꯃ ꯌꯥꯎꯈꯤꯕ ꯃꯍꯤꯄꯥꯜꯄꯨꯔꯗ꯫ ꯑꯗꯨꯒꯤꯗꯣ ꯑꯩ ꯌꯥꯝꯅ ꯀꯩꯅꯣ ꯇꯧꯈꯤ꯫ ꯀꯩ ꯍꯥꯏꯅꯤ, ꯇꯥꯕꯗ, ꯎꯕꯗ, ꯍꯥꯏꯗꯤ ꯏꯁꯥꯃꯛꯅ ꯆꯠꯂꯒ ꯅꯨꯡꯗꯥꯡꯗꯨꯗ ꯑꯩꯒꯤ ꯆꯦ ꯁꯪꯒꯤꯇꯥ, ꯑꯗꯒꯤ ꯅꯤꯉꯣꯝꯕꯝ ꯔꯥꯖꯨ ꯑꯩꯈꯣꯏ ꯇꯧꯔꯒ ꯆꯠꯂꯦ ꯅꯨꯡꯗꯥꯡꯗꯨꯗ꯫ ꯑꯗꯨꯒ ꯑꯗꯨꯃꯥꯏꯅ ꯑꯁꯤꯕ ꯕꯣꯗꯤ ꯂꯧꯊ ꯈꯣꯠꯊ ꯇꯧꯔꯒ ꯑꯗꯨ ꯎꯕ ꯃꯇꯝꯗ ꯀꯩ ꯍꯥꯏꯅꯤ, ꯏꯁꯥꯗꯗꯤ ꯀꯩꯁꯨ, ꯏꯃꯥ ꯏꯄꯥꯅ ꯑꯩꯈꯣꯏꯁꯦ ꯊꯥ 9 ꯄꯨꯛꯇ ꯊꯝꯃꯒ ꯏꯃꯥꯗꯨꯅ ꯋꯥꯅ ꯌꯣꯛꯂꯛꯑꯒ ꯆꯥꯎꯅꯕ ꯌꯣꯛꯂꯛꯑꯦ꯫ ꯑꯗꯨꯒ ꯀꯩꯁꯨ ꯂꯩꯇꯕ ꯃꯥꯒꯤ ꯒꯔꯜꯐ꯭ꯔꯦꯟ ꯑꯃꯅ ꯀꯩꯗꯧꯕ ꯉꯝꯅꯤ ꯍꯥꯏꯕꯗ ꯃꯥꯅ ꯑꯗꯨꯐꯥꯎ ꯉꯝꯅꯤ ꯍꯥꯏꯔꯒ ꯃꯥ ꯁꯤꯗꯣꯛꯄꯗꯣ, ꯑꯗꯨꯗꯣ ꯌꯥꯝ ꯑꯗꯨꯒ ꯁ꯭ꯄꯦꯁꯤꯌꯦꯂꯤ ꯍꯧꯖꯤꯛꯐꯥꯎ ꯊꯦꯡꯅꯔꯛꯄꯗ ꯀ꯭ꯔꯥꯏꯝ ꯑꯒꯦꯟꯁ ꯋꯨꯃꯦꯟ, ꯅꯣꯔꯠ ꯏꯁꯀꯤꯗ ꯀ꯭ꯔꯥꯏꯝ ꯇꯧꯔꯤꯕ ꯃꯌꯥꯝꯁꯤꯡꯁꯦ, ꯚꯤꯛꯇꯤꯝ ꯅꯨꯄꯤꯁꯤꯡꯁꯦ ꯀꯔꯝ ꯀꯔꯝꯕꯒꯤ ꯑꯩꯈꯣꯏꯒꯤ ꯂꯥꯏꯐ ꯁ꯭ꯇꯥꯏꯜꯒꯨꯝꯕ ꯅꯠꯇ꯭ꯔꯒ ꯊꯕꯛ ꯇꯧꯕꯒꯨꯝꯕ ꯅꯠꯇ꯭ꯔꯒ ꯀꯔꯝ ꯀꯔꯝꯕꯒꯤ ꯁꯦꯛꯁꯟꯁꯤꯅ ꯈ꯭ꯋꯥꯏꯗꯒꯤ ꯑꯣꯏꯅ ꯑꯌꯥꯝꯕ ꯊꯦꯡꯅꯩ, ꯚꯜꯅꯔꯦꯕꯜ ꯀꯩꯅꯣꯁꯦ? ꯑꯅꯝꯕꯅ ꯑꯩꯈꯣꯏꯒꯤ ꯁ꯭ꯄꯥꯗ ꯊꯕꯛ ꯇꯧꯕꯒꯨꯝꯕ, ꯑꯗꯒꯤ ꯃꯌꯨꯝꯗꯒꯤ ꯀꯩ ꯍꯥꯏꯅꯤ, ꯂꯥꯏꯔꯤꯛ ꯐꯖꯅꯁꯨ ꯇꯝꯃꯛꯇꯕ, ꯗꯤꯜꯂꯤꯗ ꯃꯃꯥꯟꯅꯕꯤꯒꯤꯗꯒ ꯂꯥꯛꯑꯒ ꯑꯗꯨꯝ ꯂꯩꯔꯒ ꯑꯗꯨꯒꯨꯝꯕꯁꯤꯅ ꯍꯦꯜꯂꯦ꯫ ꯍꯥꯏꯗꯤ ꯂꯥꯏꯔꯤꯛ ꯇꯝꯖꯒꯦꯅ ꯂꯥꯛꯄ ꯀꯩꯅꯣꯗꯤ, ꯑꯉꯥꯡꯈꯩꯁꯤꯗꯤ ꯑꯅꯝꯕꯅ ꯃꯃꯥꯟꯅꯕꯤ ꯁꯪꯒ ꯐꯠꯇꯕꯗ ꯄꯣꯔꯛꯄꯗꯒꯤ ꯌꯥꯎꯕ, ꯑꯗꯨꯗꯤ ꯌꯥꯝ ꯃꯁꯤꯡ ꯌꯥꯝꯗꯦ꯫ ꯑꯗꯨꯒ ꯃꯊꯣꯡ ꯃꯔꯝ ꯈꯪꯗꯕꯗ, ꯀꯩ ꯍꯥꯏꯅꯤ, ꯃꯌꯨꯝꯗ ꯁꯦꯟꯅꯕ ꯉꯝꯗꯕꯒꯨꯝꯕ, ꯑꯗꯩ ꯃꯩꯔꯥ ꯄꯥꯏꯕꯤꯅ ꯇꯥꯟꯊꯣꯔꯛꯄꯒꯨꯝꯕ, ꯃꯅꯤꯄꯨꯔꯗ ꯂꯩꯕ ꯌꯥꯗꯕꯒꯨꯝꯕ, ꯑꯗꯨꯒꯨꯝꯕ ꯌꯥꯝ ꯌꯥꯝꯃꯦ꯫ ꯑꯗꯣ ꯃꯣꯏꯒꯨꯝꯕ ꯑꯃꯅꯤꯁꯤꯅ ꯑꯐꯕ ꯑꯉꯥꯡ ꯀꯩꯁꯨ ꯇꯧꯖꯗꯕ ꯃꯌꯥꯝꯁꯤꯁꯨ ꯃꯣꯏꯅ ꯑꯗꯨꯃꯥꯏꯅ ꯇꯧꯔꯕꯅꯤꯅ ꯃꯤꯗꯨꯅ ꯑꯆꯝꯕ ꯃꯤ ꯀꯩꯁꯨ ꯇꯧꯖꯗꯕꯗꯨꯁꯨ ꯑꯗꯨꯝ ꯌꯥꯅꯤꯅ ꯈꯟꯕꯗꯣ ꯑꯗꯨ ꯈꯜꯂꯦ꯫ ꯑꯗꯨꯗꯨꯅ ꯆꯥꯛ ꯆꯒ꯭ꯔꯤꯡ ꯑꯃꯅ ꯃꯥꯡꯊꯣꯛꯄꯒꯤ ꯐꯤꯕꯝꯁꯤ ꯍꯥꯏꯔꯤꯕ ꯃꯤꯑꯣꯏꯁꯤꯡꯒꯤ ꯁꯦꯛꯁꯟ ꯈꯔꯁꯤꯅ ꯇꯁꯦꯡꯅꯃꯛ ꯃꯅꯤꯄꯨꯔꯒꯤ ꯅꯨꯄꯤꯁꯤꯡꯁꯤꯒꯤ ꯑꯄꯨꯟꯕ ꯁꯛꯇꯝꯗ ꯑꯃꯨꯕ ꯀꯥꯂꯤꯅ ꯆꯤꯡꯕꯒꯤ ꯃꯑꯣꯡꯗ ꯇꯧꯋꯦ ꯍꯥꯏꯕꯅꯤ꯫ ꯑꯗꯨꯅ ꯃꯇꯥꯡꯁꯤꯗ ꯑꯩꯈꯣꯏꯒꯤ ꯁꯪꯒꯤꯇꯥꯅ ꯍꯥꯏꯕꯤꯈꯤꯕ ꯉꯁꯥꯏꯒꯤ ꯑꯦꯕ꯭ꯔꯤ ꯄꯦꯔꯦꯟꯠꯁ ꯈꯨꯗꯤꯡꯃꯛꯅ ꯗꯦꯜꯂꯤꯗ ꯂꯩꯔꯤꯕ ꯃꯆꯥꯅꯨꯄꯤ ꯑꯣꯔ ꯃꯆꯥꯅꯨꯄꯥ ꯁꯩꯁꯤꯗ ꯀꯔꯤ ꯇꯧꯔꯤ ꯍꯥꯏꯕꯅ ꯌꯥꯝꯅ ꯚꯤꯖꯤꯂꯦꯟꯠ ꯑꯣꯏꯅ ꯃꯇꯝ ꯄꯨꯝꯅꯃꯛꯇ ꯆꯦꯛꯁꯤꯟꯅ ꯃꯈꯣꯏꯕꯨ ꯊꯤꯒꯠꯄꯤꯕ, ꯃꯈꯣꯏꯕꯨ ꯌꯦꯡꯁꯤꯟꯕꯤꯕ ꯑꯃ ꯃꯊꯧ ꯇꯥꯏ꯫ ꯂꯣꯏꯅ ꯂꯣꯏꯅꯅ ꯗꯥꯏꯅꯥꯅ ꯐꯣꯡꯗꯣꯛꯄꯤꯕꯒꯤ ꯃꯇꯨꯡ ꯏꯟꯅ ꯗꯤꯜꯂꯤꯗ ꯂꯥꯛꯄ ꯃꯇꯝꯗ ꯂꯥꯏꯔꯤꯛꯇꯨ ꯀꯌꯥꯁꯨ ꯍꯩꯇꯕ, ꯀꯔꯤ ꯊꯕꯛ ꯇꯧꯅꯣꯁꯨ ꯈꯪꯉꯣꯏꯗꯕ, ꯑꯗꯨꯒ ꯗꯤꯜꯂꯤꯗꯅꯤ, ꯗꯤꯜꯂꯤꯗꯅꯤ ꯍꯥꯏꯕ ꯁꯤꯒꯨꯝꯕ ꯀꯌꯥꯁꯤꯅ, ꯐꯦꯛꯇꯔ ꯃꯌꯥꯝꯁꯤꯅ ꯃꯔꯝ ꯑꯣꯏꯔꯀꯥꯟꯗ ꯉꯁꯤ ꯀ꯭ꯔꯥꯏꯝ ꯑꯒꯦꯟꯁ ꯋꯨꯃꯦꯟ ꯃꯅꯤꯄꯨꯔꯤꯒꯤ ꯅꯨꯄꯤꯁꯤꯡ ꯑꯣꯔ ꯅꯣꯔꯠ ꯏꯁꯀꯤ ꯅꯨꯄꯤꯁꯤꯡꯁꯤꯗ ꯑꯩꯈꯣꯏꯒꯤ ꯏꯚꯟ ꯏꯟꯗꯤꯌꯥꯒꯤ ꯃꯦꯟꯂꯦꯟꯒꯤ ꯅꯨꯄꯥꯁꯤꯡꯁꯤꯅ ꯅꯠꯇ꯭ꯔꯒ ꯐꯣꯔꯦꯅꯔꯁꯤꯡꯁꯤꯅ ꯑꯩꯈꯣꯏ ꯆꯥꯛ ꯇꯥꯅꯕꯒꯤ ꯑꯆꯧꯕ ꯂꯝꯕꯤꯗ ꯄꯤ ꯍꯥꯏꯕꯒꯤ ꯋꯥꯐꯝꯁꯤꯗ ꯊꯝꯖꯒꯦ꯫ ꯂꯣꯏꯅ ꯂꯣꯏꯅꯅ ꯃꯇꯥꯡ ꯁ꯭ꯋꯥꯏꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯩꯈꯣꯏ ꯊꯨꯅ ꯍꯟꯖꯔꯛꯀꯦ꯫ ꯏꯝꯄꯦꯛ ꯇꯤꯚꯤꯒꯤ ꯃꯅꯨꯡ ꯍꯨꯠꯅ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯑꯩꯈꯣꯏꯅ ꯉꯁꯤ ꯈꯟꯅꯖꯔꯤꯕꯁꯦ ꯍꯟꯗꯛ ꯂꯥꯏꯕꯛ ꯊꯤꯕ ꯊꯧꯗꯣꯛ ꯑꯃꯗ 30 ꯗꯤꯁꯦꯝꯕꯔꯗ 2015ꯒꯤ ꯃꯅꯤꯄꯨꯔꯒꯤ ꯀꯣꯂꯦꯖ ꯇꯝꯂꯤꯕꯤ ꯃꯍꯩꯔꯣꯏ ꯅꯨꯄꯤ ꯃꯆꯥ ꯑꯃꯕꯨ ꯑꯐ꯭ꯔꯤꯀꯥꯒꯤ ꯅꯥꯏꯖꯦꯔꯤꯌꯥ ꯍꯥꯏꯕ ꯂꯩꯕꯥꯛꯇꯨꯗꯒꯤ ꯅꯨꯄꯥ ꯑꯍꯨꯝ ꯑꯃꯁꯨꯡ ꯃꯅꯤꯄꯨꯔꯗꯒꯤ ꯃꯧ ꯅꯍꯥ ꯑꯅꯤꯒꯤ ꯑꯩꯈꯣꯏꯒꯤ ꯈꯨꯖꯤꯟ ꯊꯧꯔꯥꯡ ꯇꯧꯔꯀꯥꯟꯗ ꯒꯦꯡ ꯔꯦꯞ ꯆꯠꯊꯈꯤꯕꯒꯤ ꯂꯥꯏꯕꯛ ꯊꯤꯕ ꯊꯧꯗꯣꯛ ꯑꯃꯁꯨꯡ ꯀꯔꯝꯕ ꯐꯤꯕꯝꯗꯒꯤ ꯁꯤꯒꯨꯝꯕ ꯐꯤꯕꯝꯁꯦ ꯂꯥꯛꯈꯤꯕꯅꯣ, ꯃꯅꯤꯄꯨꯔꯒꯤ ꯅꯨꯄꯤ ꯗꯦꯜꯂꯤꯗ ꯀꯔꯝꯕ ꯐꯤꯕꯝꯗ ꯂꯩꯔꯤ, ꯅꯣꯔꯠ ꯏꯁꯀꯤ ꯅꯨꯄꯤ ꯗꯦꯜꯂꯤꯗ ꯀꯔꯝꯕ ꯐꯤꯕꯝꯗ ꯂꯩꯔꯤ ꯍꯥꯏꯕꯒꯤ ꯃꯇꯥꯡꯗ ꯈꯟꯅ ꯅꯩꯅꯖꯕꯅꯤ꯫ ꯁꯤꯒꯤ ꯍꯤꯔꯝ ꯑꯁꯤꯒ ꯃꯔꯤ ꯂꯩꯅꯅ ꯍꯧꯖꯤꯛ ꯑꯩꯈꯣꯏꯒꯤ ꯁꯪꯒꯤꯇꯥꯗꯒꯤ ꯑꯃꯨꯛ ꯈꯪꯖꯅꯤꯡꯉꯤꯁꯤ, ꯍꯣꯝ ꯃꯤꯅꯤꯁꯇ꯭ꯔꯤꯒꯤ ꯔꯤꯄꯣꯔꯠꯇ ꯄꯥꯁ 3 ꯌꯔꯁꯇ ꯑꯩꯈꯣꯏꯒꯤ 2001ꯗꯒꯤꯅ 2013 ꯐꯥꯎꯁꯤꯗ crime against North East people at Delhi ꯁꯤ 270% ꯍꯥꯏ ꯑꯣꯏ ꯍꯥꯏꯌꯦ꯫ ꯍꯧꯖꯤꯛꯁꯨ ꯌꯥꯝꯅ ꯀꯟꯅ ꯍꯥꯏ ꯑꯣꯏꯔꯦ꯫ ꯑꯗꯨꯒ MP ꯕꯦꯁꯕꯔꯨꯋꯥ ꯀꯃꯤꯇꯤ ꯔꯤꯄꯣꯔꯠꯅ ꯑꯩꯈꯣꯏꯒꯤ ꯅꯤꯗꯣ ꯇꯥꯅꯤꯌꯥꯁꯦ ꯂꯩꯈ꯭ꯔ ꯃꯇꯨꯡꯗ ꯁꯦꯝꯕꯒꯤ ꯃꯇꯨꯡ ꯏꯟꯅꯁꯨ 86% of North East in Delhi ꯁꯤ ꯑꯩꯈꯣꯏꯒꯤ ꯔꯦꯁꯤꯌꯦꯜ ꯗꯤꯁꯀ꯭ꯔꯤꯃꯤꯅꯦꯁꯟ ꯅꯠꯇ꯭ꯔꯒ ꯁꯨꯝꯕꯒꯤ ꯀꯩꯅꯣꯁꯦ ꯑꯃ ꯅꯠꯇ꯭ꯔꯒ ꯑꯃꯗꯤ ꯑꯗꯨꯝ ꯊꯦꯡꯅꯩ, ꯑꯗꯨꯅꯁꯨ ꯂꯥꯛꯑꯦ ꯍꯥꯏ꯫ ꯂꯥꯛꯆꯅꯤꯡꯉꯤꯕ ꯋꯥꯐꯝꯗꯤ ꯕꯦꯁꯕꯔꯨꯋꯥ ꯀꯃꯤꯇꯤ ꯔꯤꯄꯣꯔꯠꯀ ꯁꯦꯝꯕꯁꯤꯅ ꯑꯦꯠꯂꯤꯁ ꯄ꯭ꯔꯦꯁꯔꯗꯨꯗꯒꯤ ꯑꯣꯏꯔꯒꯁꯨ ꯁꯝ ꯒꯨꯗ ꯁ꯭ꯇꯦꯞ ꯈꯔꯗꯤ ꯂꯧꯈꯠꯂꯛꯑꯦ ꯍꯥꯏꯅꯁꯨ ꯂꯧꯕ ꯌꯥꯏ꯫ ꯑꯗꯨ ꯑꯦꯄꯥꯔꯠ ꯐ꯭ꯔꯣꯝ ꯗꯦꯠ ꯑꯩꯈꯣꯏꯅ ꯍꯧꯖꯤꯛ ꯑꯩꯈꯣꯏꯒꯤ ꯗꯦꯜꯂꯤ ꯄꯨꯂꯤꯁ ꯑꯣꯔ ꯗꯦꯜꯂꯤ ꯒꯣꯔꯃꯦꯟꯠꯀꯤ ꯂꯦꯀꯨꯅꯥ, ꯃꯥꯒꯤ ꯑꯁꯣꯏꯕꯁꯤ ꯀꯥꯏꯗ ꯂꯩꯅ ꯈꯜꯂꯤ? ꯑꯗꯨꯒ ꯑꯩꯈꯣꯏ ꯑꯦꯁ ꯑꯦ ꯄꯤꯄꯜ, ꯅꯣꯔꯠ ꯏꯁꯀꯤ ꯃꯔꯨꯑꯣꯏꯅ ꯅꯨꯄꯤꯁꯤꯡ ꯑꯣꯔ ꯅꯨꯄꯥꯁꯤꯡꯁꯦ ꯀꯔꯤꯅꯣ ꯑꯩꯈꯣꯏꯅ ꯇꯧꯕ ꯌꯥꯕꯗꯤ ꯀꯩꯅꯣ ꯀ꯭ꯔꯥꯏꯝꯁꯦ ꯍꯟꯊꯕ ꯌꯥꯅꯕ? ꯀ꯭ꯔꯥꯏꯝꯁꯦ ꯁ꯭ꯄꯦꯁꯦꯜꯂꯤ ꯑꯩꯈꯣꯏꯅ ꯍꯟꯊꯍꯟꯒꯦ ꯍꯥꯏ ꯇꯥꯔꯗꯤ ꯑꯩꯈꯣꯏꯒꯤ ꯃꯃꯥ ꯃꯄꯥꯗꯁꯨ ꯌꯥꯝ ꯂꯩ ꯍꯥꯏꯖꯅꯤꯡꯉꯦꯀꯣ꯫ ꯑꯩꯒꯤ ꯏꯆꯥꯁꯤꯅ ꯂꯩꯔꯤꯕ ꯁꯦꯛꯇꯔꯁꯦ ꯀꯗꯥꯏꯗꯅꯣ, ꯃꯐꯝꯁꯦ ꯀꯗꯥꯏꯗꯅꯣ, ꯑꯩ ꯏꯆꯥꯁꯤꯒ ꯔꯨꯝꯃꯦꯠ ꯑꯣꯏꯔꯤꯁꯦ ꯀꯅꯥꯅꯣ ꯀꯣ, ꯐꯖꯅ ꯈꯪꯕꯤꯕ꯫ ꯑꯗꯨꯒ ꯑꯩ ꯏꯆꯥꯁꯤꯅ ꯏꯚꯟ ꯁꯦꯇꯔꯗꯦ ꯁꯟꯗꯦ ꯁꯨꯇꯤ ꯑꯣꯏꯔꯗꯤ ꯑꯩ ꯏꯆꯥꯁꯦ ꯍꯥꯏꯐꯦꯠ ꯐꯣꯟ ꯇꯧꯔꯒꯀꯣ, "ꯅꯪ ꯀꯗꯥꯏꯗ ꯂꯩ, ꯀꯅꯥꯒ ꯇꯤꯟꯅꯔꯤ?" ꯍꯥꯏꯕ ꯑꯃ ꯈꯪꯕꯤꯕ꯫ ꯑꯗꯨꯒ ꯑꯥꯗ ꯂꯩꯔꯤꯕ ꯏꯆꯥꯁꯤꯅꯁꯨ ꯀꯗꯥꯏꯗꯅꯣꯃ ꯆꯠꯀꯗꯕ ꯂꯩꯇꯥꯔꯗꯤ ꯃꯥꯒꯤ ꯔꯨꯝꯃꯦꯠꯁꯤꯗꯀꯣ, "ꯑꯩ ꯁꯤꯒꯤ ꯃꯐꯝꯁꯦ ꯆꯠꯀꯗꯕꯅꯤ", ꯅꯠꯇ꯭ꯔꯒ "ꯑꯩ ꯁꯤꯒꯤ ꯌꯨꯝꯁꯤꯗ ꯄꯨꯡꯁꯤꯗ ꯍꯜꯂꯛꯀꯅꯤ" ꯍꯥꯏꯕꯁꯦ ꯐꯖꯅ ꯍꯥꯏꯅꯔꯒ, ꯑꯩꯅ 1093 ꯍꯥꯏꯖꯔꯤꯕ ꯗꯦꯜꯂꯤꯒꯤ ꯍꯦꯜꯞꯂꯥꯏꯟ, ꯅꯣꯔꯠ ꯏꯁꯀꯤ ꯍꯦꯜꯞꯂꯥꯏꯟ, ꯂꯦꯡꯒ꯭ꯋꯦꯖꯇ ꯄ꯭ꯔꯣꯕ꯭ꯂꯦꯝ ꯂꯩꯔꯔꯣꯏꯗꯕ, ꯑꯦꯅꯤ ꯂꯦꯡꯒ꯭ꯋꯦꯖꯇ ꯃꯣꯏꯅ ꯐꯣꯟ ꯇꯧꯕꯗ ꯑꯗꯨꯝ ꯄꯤꯛ ꯑꯞ ꯇꯧꯔꯒ ꯗꯤꯜ ꯇꯧꯒꯗꯕ, ꯑꯗꯨꯒꯤ ꯐꯣꯟ ꯅꯝꯕꯔꯁꯦ ꯁꯦꯞ ꯇꯧꯕꯤꯔꯒ, ꯃꯐꯝ ꯆꯥꯅ ꯂꯩꯔꯒ, ꯃꯇꯝ ꯆꯥꯅ ꯇꯥꯏꯃꯤꯡ ꯌꯦꯡꯉꯒ ꯃꯄꯥꯟ ꯊꯣꯛꯄꯤꯕ ꯀꯣ꯫ ꯑꯗꯨꯒꯤ ꯃꯇꯨꯡ ꯏꯟꯅ ꯑꯗꯨꯝ ꯃꯥꯒꯤ ꯀꯩꯅꯣꯁꯦ ꯍꯟꯊꯔꯛꯀꯅꯤ ꯍꯥꯏꯖꯅꯤꯡꯉꯦ꯫ ꯀꯩꯅꯣ ꯍꯥꯏꯗ, ꯉꯁꯤꯐꯥꯎꯗ ꯀ꯭ꯔꯥꯏꯝ ꯊꯣꯛꯏꯁꯦ, it's because of some pre plan ꯇꯧꯕꯒꯨꯝꯕ, ꯅꯠꯇ꯭ꯔꯒ ꯑꯩꯈꯣꯏꯒꯤ ꯐꯠꯇꯕ ꯀ꯭ꯂꯥꯁ ꯂꯩꯇꯕ, ꯁ꯭ꯄꯦꯁꯦꯜꯂꯤ ꯗꯦꯜꯂꯤꯗ ꯃꯌꯥꯡꯁꯤꯡꯅ ꯗꯤꯁꯀ꯭ꯔꯤꯃꯤꯅꯦꯁꯟ ꯊꯣꯛꯑꯦ ꯈꯣꯠꯂꯦ ꯍꯥꯏꯁꯤꯡꯁꯦ ꯂꯥꯏꯔꯤꯛ ꯍꯩꯕ ꯀ꯭ꯂꯥꯁ ꯂꯩꯕ ꯃꯤꯅꯗꯤ ꯑꯌꯥꯝꯕ ꯑꯣꯏꯒꯟꯗꯦ꯫ ꯑꯩꯈꯣꯏꯒꯤ ꯂꯩꯔꯛ ꯈꯨꯜꯂꯛꯇ ꯀꯣꯏꯆꯠ ꯆꯠꯂꯒ ꯂꯩꯕ, ꯂꯥꯏꯔꯤꯛ ꯍꯩꯇꯕ, ꯃꯊꯣꯡ ꯃꯔꯝ ꯈꯪꯗꯕ ꯃꯤꯁꯤꯡꯁꯤꯅ, ꯇꯁꯦꯡꯅ ꯍꯥꯏꯔꯕꯗ ꯃꯣꯏꯅꯗꯤ, ꯃꯣꯏꯅ ꯄꯣꯛꯄꯗꯒꯤ ꯅꯨꯄꯤꯁꯦ ꯂꯣꯏ ꯀꯨꯞꯁꯜꯂꯒ ꯎꯕꯅꯤꯅ, ꯑꯩꯈꯣꯏꯒꯤ ꯅꯨꯄꯤ ꯃꯆꯥꯁꯤꯡꯁꯤꯅ ꯑꯥꯗ ꯆꯠꯂꯒ ꯑꯩꯈꯣꯏ ꯁ꯭ꯋꯥꯏꯗꯐꯥꯎ ꯁꯦꯠꯇꯕ ꯐꯤꯔꯣꯜꯁꯨ ꯑꯗꯨꯝ ꯁꯦꯠꯄꯅꯤꯅꯀꯣ꯫ ꯗ꯭ꯔꯦꯁ ꯀꯣꯗꯁꯦ꯫ ꯃꯤꯉꯣꯟꯗ ꯈꯛꯇꯁꯨ ꯍꯥꯏꯖꯅꯤꯡꯗꯦꯀꯣ, ꯇꯁꯦꯡꯅ ꯍꯥꯏꯔꯕꯗ, ꯂꯥꯏꯛ, ꯑꯩꯈꯣꯏꯁꯨ, ꯑꯩꯈꯣꯏꯅ ꯁꯤꯗ ꯂꯥꯛꯄ ꯀꯥꯟꯗ ꯁꯝꯋꯥꯟ ꯑꯩꯈꯣꯏꯗꯒꯤ ꯈꯤꯇꯪ ꯗꯤꯐ꯭ꯔꯦꯟ ꯑꯣꯏꯕ ꯄꯣꯠ ꯑꯃ ꯎꯕ ꯀꯥꯟꯗ ꯑꯩꯈꯣꯏ ꯌꯦꯡꯅꯤꯡꯕ ꯑꯃ ꯄꯣꯛꯄꯗꯣ, ꯑꯗꯨꯃꯥꯏꯅ ꯃꯣꯏꯁꯨ ꯌꯦꯡꯅꯤꯡꯕ ꯄꯣꯛꯑꯦ, ꯑꯗꯨꯒ ꯂꯛꯅꯅꯤꯡꯕ ꯄꯣꯛꯑꯦ꯫ ꯑꯩꯈꯣꯏꯅ ꯐꯣꯔꯦꯅꯔ ꯑꯣꯏꯔꯀꯥꯟꯗ, "ꯑꯦ, ꯃꯣꯏꯗꯤ ꯐꯣꯔꯦꯅꯔꯅꯦ, they can do everything", ꯍꯥꯏꯗꯤ they are free for everything ꯍꯥꯏꯕꯒꯤ ꯀꯟꯁꯦꯞꯇꯣ ꯃꯣꯏꯗ, ꯑꯩꯈꯣꯏꯁꯦ ꯃꯣꯏꯗ ꯂꯩꯌꯦꯕ꯫ ꯑꯗꯨꯒ ꯃꯣꯏꯒ ꯑꯩꯈꯣꯏꯒꯗꯤ ꯁ꯭ꯇꯦꯟꯗꯔꯗ ꯃꯥꯟꯅꯗꯕꯅꯤꯅ ꯑꯩꯈꯣꯏꯗꯅ ꯍꯟꯊꯕ ꯃꯤꯠꯌꯦꯡ ꯌꯦꯡꯉꯒ ꯀ꯭ꯔꯥꯏꯝꯁꯤ ꯀꯟꯇꯤꯅ꯭ꯌꯨ ꯇꯧꯕꯗ ꯈꯨꯗꯣꯡꯆꯥꯍꯟꯕꯅꯤ꯫ ꯑꯗꯣ ꯃꯇꯥꯡꯁꯤꯗ ꯑꯃꯨꯛ ꯁꯪꯒꯤꯇꯥ ꯈꯪꯖꯅꯤꯡꯉꯤꯁꯤ, ꯑꯩꯈꯣꯏꯒꯤ ꯗ꯭ꯔꯦꯁ ꯀꯣꯗꯁꯤ ꯌꯥꯝ ꯐꯖꯕ ꯃꯌꯥꯝꯈꯛꯁꯨ ꯂꯩꯔꯦ꯫ ꯑꯗꯨꯅ ꯃꯣꯏꯅ ꯑꯩꯈꯣꯏꯒꯤ ꯉꯛꯅꯒ ꯌꯦꯡꯕ ꯑꯃꯁꯦ ꯀ꯭ꯔꯥꯏꯝꯗꯨ ꯏꯟꯚꯥꯏꯠ ꯇꯧꯔꯣ ꯍꯥꯏꯕꯒꯤ ꯕꯥꯇꯣꯜ ꯄꯤꯕꯒꯤ ꯃꯑꯣꯡꯗꯒ ꯁꯦꯠꯄ ꯗ꯭ꯔꯦꯁ꯫ ꯁ꯭ꯄꯦꯁꯦꯜꯂꯤ ꯁꯤꯁꯦ ꯑꯩ ꯍꯥꯏꯖꯅꯤꯡꯉꯦꯕꯀꯣ꯫ ꯃꯣꯏꯒꯤ ꯀꯟꯁꯦꯞꯇ ꯅꯨꯄꯤꯅ ꯁꯥꯔꯤ ꯁꯦꯠꯂꯗꯤ, ꯁꯜꯋꯥꯔ ꯁꯦꯠꯂꯗꯤ ꯅꯨꯄꯤꯁꯦ ꯘꯔꯦꯂꯨ, ꯌꯨꯝꯒꯤ ꯅꯨꯄꯤꯅꯤ, ꯑꯐꯕ ꯅꯨꯄꯤꯅꯤ ꯍꯥꯏꯕꯒꯤ ꯀꯟꯁꯦꯞꯁꯤꯗꯤ ꯑꯩꯈꯣꯏꯅ ꯃꯨꯊꯠꯄ ꯉꯝꯃꯔꯣꯏ ꯍꯥꯏꯖꯅꯤꯡꯉꯦ꯫ ꯇꯁꯦꯡꯅ ꯍꯥꯏꯔꯕꯗ ꯃꯅꯤꯄꯨꯔꯗꯁꯨ ꯐꯅꯦꯛ ꯁꯦꯠꯂꯗꯤ, ꯐꯤ ꯏꯜꯂꯗꯤ, ꯂꯩꯁꯥꯕꯤ ꯑꯣꯏꯔꯁꯨ ꯐꯅꯦꯛ ꯁꯦꯠꯂꯒ ꯑꯩꯈꯣꯏꯒꯤ ꯇꯣꯞꯁ ꯃꯆꯥ ꯑꯃ ꯂꯤꯠꯂꯒ ꯏꯆꯝ ꯆꯝꯅ ꯂꯩꯖꯕ ꯅꯨꯄꯤꯁꯤꯗꯤ ꯆꯝꯅ ꯂꯩꯌꯦꯅ ꯈꯟꯕꯗꯣ, ꯑꯗꯨꯒꯤ ꯀꯟꯁꯦꯞ ꯑꯃ ꯃꯣꯏꯗ ꯂꯩꯖꯩ꯫ ꯑꯗꯨꯕꯨꯗꯤ ꯑꯩꯈꯣꯏꯅ ꯃꯨꯊꯠꯄꯁꯨ ꯉꯝꯃꯔꯣꯏꯕ꯫ ꯇꯁꯦꯡꯅ ꯍꯥꯏꯔꯕꯗ ꯃꯣꯏꯒꯤ ꯕꯣꯔꯟ ꯀ꯭ꯋꯥꯂꯤꯇꯤꯅꯦ ꯍꯥꯏꯇꯥꯔꯦ꯫ ꯃꯣꯏꯅ ꯄꯣꯛꯄꯗꯒꯤ ꯎꯔꯛꯄꯅꯤꯅ ꯁꯝꯊꯤꯡ ꯗꯤꯐ꯭ꯔꯦꯟ ꯑꯣꯏꯅ ꯎꯔꯛꯄꯁꯤꯗ ꯌꯥꯝꯅ ꯑꯣꯏꯅ ꯑꯩꯈꯣꯏꯒꯤ ꯃꯣꯏꯗ ꯇꯧꯕꯗ ꯌꯥꯔꯅꯤ ꯍꯥꯏꯕꯒꯤ ꯀꯟꯁꯦꯞ ꯑꯃ ꯂꯩꯌꯦꯕ꯫ ꯑꯗꯨꯒ ꯑꯣꯟꯂꯤ ꯗ꯭ꯔꯦꯁ ꯈꯛꯇꯒꯤꯁꯨ ꯅꯠꯇꯦ, ꯑꯩꯈꯣꯏꯒꯤ ꯕꯤꯍꯦꯕꯤꯌꯔꯗꯁꯨ ꯌꯥꯝ ꯂꯩꯌꯦ꯫ ꯏꯖꯤꯁꯦ ꯌꯥꯝꯃꯛꯈ꯭ꯔꯕ ꯑꯗꯨꯅꯅꯦ꯫ ꯅꯣꯛ ꯑꯦꯟ ꯀꯣꯔꯅꯔꯗ ꯑꯗꯨꯝ ꯑꯦꯕ꯭ꯔꯤꯋꯦꯔꯗ ꯂꯩꯔꯦ ꯍꯥꯏꯖꯅꯤꯡꯉꯦꯕꯀꯣ꯫ ꯑꯩꯈꯣꯏꯒꯤ ꯅꯨꯄꯤ ꯃꯆꯥꯁꯤꯡꯁꯦ, ꯄꯦꯔꯦꯟꯁꯁꯤꯡꯗ ꯑꯩꯅ ꯍꯥꯏꯖꯅꯤꯡꯉꯤꯁꯦ, ꯑꯩ ꯏꯆꯥꯁꯤꯡꯁꯦ ꯑꯥꯗ ꯂꯩꯇꯥꯗꯤ ꯐꯖꯅ ꯆꯦꯛꯁꯤꯟꯕꯤꯕꯁꯦ ꯌꯥꯝ ꯗꯔꯀꯥꯔ ꯇꯥꯏ꯫ ꯀꯩꯅꯣ ꯍꯥꯏꯕꯗ ꯗꯦꯜꯂꯤ ꯍꯥꯏꯕ ꯃꯐꯝꯁꯤꯗ ꯂꯥꯏꯔꯤꯛ ꯇꯝꯕ ꯐꯪꯕ, ꯑꯗꯨꯒ ꯃꯤ ꯑꯃ ꯑꯣꯏꯕ ꯉꯝꯕ ꯍꯥꯏꯕꯁꯤꯗꯤ it's a very good chance for everyone because it's a capital again, and ꯃꯐꯝ ꯈꯨꯗꯤꯡꯃꯛꯇ ꯐꯪꯗꯕ ꯑꯣꯄꯣꯔꯆꯨꯅꯤꯇꯤ ꯀꯌꯥ ꯑꯃ ꯗꯦꯜꯂꯤꯗ ꯂꯩꯌꯦꯕ꯫ ꯑꯗꯨꯅ ꯌꯨꯠꯁꯤꯡꯅ, ꯏꯟꯈꯠꯂꯛꯏꯕ ꯑꯉꯥꯡꯁꯤꯡꯁꯤꯅ, ꯃꯃꯥ ꯃꯄꯥꯁꯤꯡꯁꯤꯅ ꯆꯥꯎꯔꯕ ꯗ꯭ꯔꯤꯝ ꯑꯃꯒ ꯂꯣꯏꯅꯅ ꯑꯩ ꯏꯆꯥꯁꯦ ꯁꯤꯃ ꯑꯣꯏꯍꯜꯂꯒ ꯁꯤꯗ ꯇꯝꯍꯟꯒꯦ ꯍꯥꯏꯕꯁꯦ ꯍꯪꯒꯣꯏꯔꯒ ꯇꯝꯍꯜꯂꯣꯏꯗꯕ ꯀꯣ, ꯁꯤꯁꯤꯗ ꯑꯩꯈꯣꯏꯒꯤ ꯃꯥꯡꯖꯕ ꯑꯣꯏꯔꯛꯀꯅꯦꯕ꯫ ꯑꯗꯨꯅ ꯁꯤꯁꯦ ꯑꯩꯈꯣꯏꯅ "Prevention is better than cure" ꯍꯥꯏꯅꯕꯗꯣ, ꯑꯗꯨꯃꯥꯏꯅ ꯊꯧꯗꯣꯛꯁꯦ ꯊꯣꯛꯇ꯭ꯔꯤꯉꯩꯗ ꯏꯆꯥꯁꯤꯡꯁꯦ ꯆꯦꯛꯁꯤꯟꯕꯤꯕ, ꯏꯆꯥꯁꯤꯡꯁꯦ ꯉꯥꯎꯁꯟꯅꯔꯦ ꯍꯥꯏ ꯇꯥꯔꯗꯤ ꯗꯦꯜꯂꯤꯗ ꯊꯥꯕꯤꯔꯛꯇꯕ, ꯒꯨꯂꯤ ꯆꯥꯔꯦ ꯍꯥꯏꯕ ꯈꯪꯕ ꯏꯆꯥꯁꯦ ꯗꯦꯜꯂꯤꯗ ꯊꯥꯔꯛꯑꯒ ꯑꯗꯨꯝ ꯆꯥꯔꯒ ꯁꯤꯒꯗꯕꯅꯤ ꯀꯣ꯫ ꯑꯗꯨꯅ ꯌꯨꯝꯗ ꯊꯝꯃꯒ ꯋꯥꯔꯛꯄꯤꯌꯨ꯫ ꯑꯗꯨꯒ ꯒ꯭ꯌꯥꯟ ꯇꯥꯅ ꯂꯥꯏꯔꯤꯛ ꯇꯝꯍꯟꯕꯒꯤꯗꯃꯛꯇꯗꯤ ꯊꯥꯔꯛꯑꯒ, ꯑꯦꯅꯤꯋꯦꯔ, ꯑꯦꯅꯤ ꯄ꯭ꯔꯣꯕ꯭ꯂꯦꯝ ꯂꯩꯕ ꯀꯥꯟꯗ ꯑꯩꯒꯤ ꯅꯝꯕꯔ 9711706842 ꯍꯥꯏꯔꯤꯕ ꯑꯩꯒꯤ ꯍꯦꯜꯞꯂꯥꯏꯟ ꯅꯝꯕꯔꯁꯤꯁꯨ ꯑꯦꯅꯤ ꯇꯥꯏꯝꯗ ꯐꯣꯟ ꯇꯧꯕꯤꯔꯛꯄ ꯌꯥꯅꯤ꯫ Repeat, please. 9711706842 ꯍꯥꯏꯔꯤꯕ ꯑꯩꯒꯤ helpline, Fight You Are Not Alone ꯍꯥꯏꯔꯤꯕ ꯍꯦꯜꯞꯂꯥꯏꯟꯁꯦ ꯑꯩꯈꯣꯏ ꯃꯩꯇꯩ, specially not only Meitei, ꯃꯅꯤꯄꯨꯔꯒꯤ ꯑꯣꯏꯅ everyone can call me any time, ꯅꯨꯡꯗꯥꯡ ꯑꯣꯏꯒꯦꯔꯥ, ꯑꯌꯨꯛ ꯑꯣꯏꯒꯦꯔꯥ, ꯑꯦꯅꯤ ꯀꯩꯅꯣꯝ ꯑꯃ ꯈꯟꯅꯕꯕꯨ ꯑꯣꯏꯔꯁꯨ, ꯅꯠꯇ꯭ꯔꯒ ꯆꯤꯡꯅꯕ ꯑꯃꯕꯨ ꯂꯩꯔꯁꯨꯀꯣ, ꯑꯦꯅꯤ ꯇꯥꯏꯝꯗ ꯐꯣꯟ ꯇꯧꯕꯤꯔꯛꯄꯗ ꯑꯗꯨꯝ ꯃꯇꯦꯡ ꯄꯤꯖꯒꯅꯤ ꯍꯥꯏꯖꯅꯤꯡꯉꯤ꯫ ꯌꯥꯝ ꯐꯖꯩ ꯁꯪꯒꯤꯇꯥꯒꯤ ꯋꯥꯈꯜꯂꯣꯟ, ꯑꯗꯒꯤ ꯃꯥꯅ ꯇꯧꯔꯤꯕ ꯁꯤꯒꯤ "You are not alone" ꯍꯥꯏꯕꯒꯤ ꯄꯣꯠꯁꯤꯁꯨ ꯌꯥꯝ ꯐꯖꯩ, ꯊꯣꯜꯂꯤꯕ ꯃꯤꯡꯁꯤꯁꯨ ꯌꯥꯝꯅ ꯔꯤꯂꯤꯚꯦꯟ ꯑꯣꯏꯅ ꯂꯧꯖꯩ꯫ ꯑꯗꯨꯃꯥꯏꯅ ꯑꯔꯣꯏꯕꯗ ꯈꯪꯖꯅꯤꯡꯉꯤꯁꯤ, ꯑꯩꯈꯣꯏ ꯃꯇꯝꯁꯨ ꯂꯣꯏ, ꯈꯟꯅꯅꯤꯡꯕ ꯋꯥꯈꯜꯂꯣꯟꯗꯤ ꯃꯌꯥꯝ ꯑꯃꯁꯨ ꯂꯩ, ꯃꯇꯝꯁꯤ ꯑꯩꯈꯣꯏꯒꯤ ꯇꯦꯟꯕꯅꯤꯅ ꯂꯣꯏꯁꯤꯜꯂꯛꯀꯗꯧꯔꯦ꯫ ꯑꯗꯣ ꯃꯇꯥꯡꯁꯤꯗ ꯍꯥꯏꯖꯅꯤꯡꯉꯤ ꯄꯣꯠꯁꯤ, ꯑꯩꯈꯣꯏꯒꯤ ꯅꯣꯔꯠ ꯏꯁꯀꯤ ꯑꯩꯈꯣꯏꯒꯤ ꯅꯨꯄꯤꯁꯤꯡꯗ ꯌꯦꯡꯉꯤꯕ ꯃꯤꯠꯌꯦꯡꯁꯤ, ꯃꯦꯟꯂꯦꯟ ꯏꯟꯗꯤꯌꯥꯅꯕꯨ ꯑꯣꯏꯔꯁꯨ, ꯑꯗꯒꯤ ꯐꯣꯔꯦꯅꯔꯁꯤꯡꯅꯕꯨ ꯑꯣꯏꯔꯁꯨ, ꯃꯁꯤꯗ ꯌꯦꯡꯉꯤꯕ ꯃꯤꯠꯌꯦꯡꯁꯤ ꯃꯅꯤꯄꯨꯔꯗꯒꯤꯁꯨ ꯁꯝꯅ ꯍꯥꯏꯔꯀꯥꯟꯗ ꯂꯩꯕ ꯀꯥꯟꯗ, ꯑꯗꯒꯤ ꯏꯚꯟ ꯑꯇꯣꯞꯄ ꯅꯣꯔꯠ ꯏꯁꯇꯔꯟ ꯁ꯭ꯇꯦꯠꯇꯒꯤꯁꯨ ꯂꯩꯕ ꯀꯥꯟꯗ, ꯅꯨꯄꯥ ꯅꯨꯄꯤꯁꯦ ꯄꯨꯟꯅ ꯄꯨꯟꯅ ꯂꯩꯃꯤꯟꯅꯕ, ꯗ꯭ꯔꯦꯁꯀꯁꯤ ꯍꯦꯛ ꯅꯥꯇꯩ ꯆꯥꯗꯕ ꯃꯑꯣꯡꯗꯒ ꯄꯪꯂꯩꯗ ꯂꯩꯕ, ꯑꯗꯒꯤ ꯑꯩꯈꯣꯏꯒꯤ ꯅꯤꯁꯥ ꯅꯨꯡꯁꯥ ꯆꯥꯗꯅ ꯌꯨꯒ ꯊꯛꯇꯅ ꯅꯨꯄꯤ ꯑꯣꯏꯔꯁꯨ ꯅꯨꯄꯥ ꯑꯣꯏꯔꯁꯨ ꯄꯪꯂꯩꯗ ꯂꯩꯕ ꯃꯌꯥꯝꯁꯤꯡꯁꯤꯒꯤ ꯏꯃꯦꯖꯁꯤꯅ ꯑꯩꯈꯣꯏꯒꯤ ꯀ꯭ꯔꯥꯏꯝ ꯑꯦꯒꯦꯟꯁ ꯅꯣꯔꯠ ꯏꯁ ꯋꯨꯃꯦꯟꯗ ꯊꯣꯛꯍꯟꯕ ꯀꯩꯅꯣꯁꯦ ꯌꯥꯝ ꯆꯥꯎꯅ ꯃꯇꯦꯡ ꯄꯥꯡꯉꯦꯅ ꯂꯧꯕ꯭ꯔꯥ ꯂꯧꯗꯕ꯭ꯔꯥ? ꯃꯁꯤ ꯍꯟꯊꯔꯒꯗꯤ ꯀꯗꯥꯏ ꯐꯥꯎꯗ ꯀ꯭ꯔꯥꯏꯝ ꯑꯦꯒꯦꯟꯁ ꯋꯨꯃꯦꯟꯁꯦ ꯍꯟꯊꯒꯗꯧ ꯃꯥꯜꯂꯤ? ꯌꯥꯝ ꯑꯆꯨꯝꯕ ꯋꯥꯐꯝꯅꯦ ꯁꯣꯝꯅ ꯍꯥꯏꯕꯤꯔꯤꯕꯁꯦ꯫ ꯁꯤꯒꯨꯝꯕꯁꯤ ꯍꯟꯊꯔꯒꯗꯤ ꯑꯩꯒꯤ ꯋꯥꯈꯜꯗꯗꯤ ꯀ꯭ꯔꯥꯏꯝ ꯁꯨꯛꯂꯩꯕꯨ ꯂꯩꯔꯔꯣꯏ ꯍꯥꯏꯅ ꯈꯟꯖꯩ꯫ ꯍꯥꯏꯕꯗꯤ ꯃꯦꯟ ꯏꯟꯁꯥꯡ ꯂꯩꯕꯗ ꯌꯦꯡꯉꯣ, ꯏꯟꯁꯥꯡ ꯂꯩꯕꯗ ꯇꯥꯋꯦꯜ ꯁꯦꯠꯂꯒ ꯊꯣꯛꯂꯛꯑꯅꯤ, ꯏꯟꯁꯥꯡ ꯂꯩꯕꯗ ꯁ꯭ꯇ꯭ꯔꯤꯡ ꯑꯃ ꯂꯤꯠꯂ ꯊꯣꯛꯂꯛꯑꯦ꯫ ꯑꯗꯨꯗꯤ ꯄꯥꯔꯇꯤ ꯆꯠꯄꯗ ꯁꯦꯠꯀꯗꯕ ꯗ꯭ꯔꯦꯁꯇꯣ ꯏꯟꯁꯥꯡ ꯂꯩꯕꯗ ꯆꯠꯄꯗ ꯁꯦꯠꯂꯦ꯫ ꯑꯗꯨꯗꯤ ꯄꯥꯔꯇꯤ ꯃꯐꯝꯗꯗꯤ ꯍꯣꯏ, ꯄꯥꯔꯇꯤ ꯃꯐꯝꯗꯨꯗꯗꯤ, ꯄꯥꯔꯇꯤꯒꯤ ꯄꯨꯟꯕ ꯃꯐꯝꯗꯨꯗꯗꯤ ꯄꯥꯔꯇꯤꯒꯤ ꯃꯤ ꯈꯔ ꯈꯛꯇꯅꯅꯤ ꯎꯗꯣꯏꯁꯦ꯫ ꯏꯟꯁꯥꯡ ꯂꯩꯐꯝꯗꯨꯗꯗꯤ 0 ꯀ꯭ꯂꯥꯁꯇꯒꯤ ꯃꯊꯛ ꯐꯥꯎꯗ ꯃꯤ ꯂꯣꯏꯅꯃꯛꯅ ꯎꯗꯣꯏꯅꯦꯕ꯫ ꯄꯥꯔꯇꯤꯗꯨꯗꯤ ꯅꯨꯡꯗꯥꯡ ꯉꯥꯛꯇꯪ ꯈꯛꯇꯅꯦꯕ꯫ ꯑꯗꯨꯗ ꯆꯠꯄꯗ ꯃꯣꯏꯅ ꯑꯄꯥꯝꯕꯗꯣ ꯇꯧꯖꯔꯨꯁꯨ ꯀꯩꯁꯨ ꯀꯥꯏꯗꯦꯕ꯫ ꯃꯤ ꯃꯤꯒꯤ ꯑꯄꯥꯝꯕꯅꯦ, ꯑꯗꯨꯗ ꯑꯩꯈꯣꯏꯅ ꯊꯤꯡꯕ ꯌꯥꯗꯦ꯫ ꯑꯩꯈꯣꯏꯅ ꯍꯥꯏꯔꯨꯕ ꯃꯇꯝꯗꯁꯨ "ꯅꯪ ꯅꯊꯧ ꯀꯩ ꯂꯩ?" ꯍꯥꯏꯕꯁꯨ ꯃꯌꯥꯝ ꯑꯃ ꯌꯥꯎꯋꯦ꯫ ꯑꯗꯩ ꯃꯃꯥ ꯃꯄꯥꯗ ꯍꯪꯉꯨꯕ ꯃꯇꯝꯗꯁꯨ, "ꯑꯩꯈꯣꯏꯗꯤ ꯈꯪꯗꯦ, ꯑꯩꯈꯣꯏꯗꯤ ꯏꯆꯥꯗꯣ ꯅꯣꯏ ꯊꯣꯛꯄ ꯑꯗꯨꯝ ꯇꯧꯕꯤꯔꯣ, ꯑꯩꯈꯣꯏꯗꯤ ꯏꯆꯥꯗꯣ ꯁꯤꯈ꯭ꯔꯦꯅ ꯂꯧꯋꯦ" ꯍꯥꯏꯔꯛꯄꯁꯨ ꯑꯗꯨꯝ ꯌꯥꯎꯋꯦꯕ ꯑꯩꯈꯣꯏꯅ ꯃꯃꯥ ꯃꯄꯥꯗ ꯍꯥꯏꯕ ꯃꯇꯝꯗꯀꯣ꯫ ꯑꯗꯨꯗꯨꯅ ꯃꯃꯥ ꯃꯄꯥꯅꯁꯨ ꯑꯩꯈꯣꯏꯅ ꯍꯥꯏꯔꯨꯕ ꯃꯇꯝꯗ, "ꯑꯦ, ꯑꯗꯨꯃꯥꯏꯅ ꯇꯧꯕ꯭ꯔꯥ ꯏꯆꯥꯗꯣ? ꯑꯗꯨꯗꯤ ꯑꯩꯈꯣꯏ ꯄꯨꯜꯂꯒ, ꯑꯦ, ꯅꯣꯏꯅ ꯑꯗꯨꯃꯥꯏꯅ ꯇꯧꯕꯤꯔꯛꯑꯣ, ꯑꯗꯨꯒ ꯄꯨꯟꯁꯤꯜꯂꯒ ꯏꯆꯥꯁꯦ ꯆꯨꯝꯊꯣꯛꯅꯕ ꯍꯣꯠꯅꯁꯤ, ꯅꯠꯇ꯭ꯔꯒꯅ ꯌꯨꯝꯗ ꯊꯥꯕꯤꯔꯛꯑꯣ" ꯍꯥꯏꯕꯅꯆꯤꯡꯕꯁꯦ ꯃꯣꯏꯅꯁꯨ ꯁꯞꯄꯣꯔꯠ ꯇꯧꯕꯤꯔꯛꯑꯒ, ꯑꯗꯨ ꯃꯣꯏꯅꯁꯨ ꯁꯞꯄꯣꯔꯠ ꯇꯧꯕꯤꯔꯛꯑꯒꯗꯤ ꯑꯩꯈꯣꯏꯁꯨ ꯈꯤꯇꯪ ꯃꯇꯦꯡ ꯄꯥꯡꯕꯗ ꯑꯩꯈꯣꯏꯁꯨ ꯁ꯭ꯇꯔꯣꯡ ꯍꯣꯜ ꯑꯣꯏꯒꯅꯤꯅ ꯈꯜꯂꯦ꯫ ꯃꯃꯥ ꯃꯄꯥꯁꯤꯡꯁꯤꯅꯁꯨ ꯃꯇꯦꯡ ꯄꯥꯡꯉꯛꯇꯕꯅꯤꯅ ꯑꯩꯈꯣꯏꯁꯨ ꯍꯥꯏꯕ ꯉꯝꯗꯦ, ꯍꯥꯏꯕꯗꯤ "ꯅꯊꯧ ꯂꯩꯕ꯭ꯔꯥ?" ꯍꯥꯏꯔꯛꯄ ꯃꯇꯝꯗ ꯑꯩꯈꯣꯏꯁꯨ ꯀꯔꯤꯝ ꯇꯧꯕ ꯉꯝꯗꯦꯕ꯫ ꯑꯗꯨꯕꯨ ꯍꯥꯏꯔꯤꯕ ꯀꯜꯆꯔꯁꯤ ꯍꯣꯡꯗꯣꯛꯑꯒꯗꯤ ꯇꯁꯦꯡꯅꯃꯛ ꯑꯩꯈꯣꯏꯒꯤ ꯀ꯭ꯔꯥꯏꯝꯒꯤ ꯔꯦꯠꯁꯦ ꯌꯥꯝ ꯍꯟꯊꯔꯛꯀꯅꯤ꯫ ꯍꯟꯊꯔꯛꯀꯅꯤ, ꯌꯥꯝ ꯍꯟꯊꯔꯛꯀꯅꯤ ꯍꯥꯏꯅ ꯈꯟꯖꯩ ꯑꯩ꯫ ꯌꯥꯝ ꯇꯦꯟꯇꯛꯅ ꯀꯩꯅꯣ, ꯁꯪꯒꯤꯇꯥ, ꯑꯔꯣꯏꯕꯗ ꯈꯪꯖꯅꯤꯡꯉꯤꯁꯤ, ꯑꯩꯈꯣꯏꯒꯤ ꯍꯧꯖꯤꯛꯀꯤ ꯂꯩꯔꯤꯕ ꯐꯤꯕꯝꯁꯤꯡꯁꯤꯗ ꯑꯩꯈꯣꯏꯒꯤ ꯉꯁꯤ ꯐꯥꯎꯗ ꯍꯧꯖꯤꯛꯀꯤ NGOꯒꯤ ꯃꯈꯥꯗ ꯋꯥꯛ ꯇꯧꯕ ꯀꯥꯟꯁꯤꯗ ꯈ꯭ꯋꯥꯏꯗꯒꯤ ꯆꯥꯎꯕ ꯑꯩꯈꯣꯏꯒꯤ ꯗꯤꯐꯤꯀꯜꯇꯤꯁ ꯊꯦꯡꯅꯕꯁꯦ ꯀꯩꯅꯣ? ꯊꯦꯡꯅꯕꯤꯕ꯭ꯔꯥ, ꯊꯦꯡꯅꯕꯤꯗꯕ꯭ꯔꯥ? ꯐꯤꯖꯣꯜꯗ? ꯅꯠꯇꯦ꯫ ꯑꯩꯈꯣꯏꯒꯤ ꯋꯥꯛ ꯇꯧꯕꯁꯤꯗ ꯈ꯭ꯋꯥꯏꯗꯒꯤ ꯑꯣꯕꯁꯇꯦꯀꯜꯁꯦ ꯄꯨꯂꯤꯁꯀꯤ ꯁꯥꯏꯠꯇꯒꯤ ꯄꯤꯔꯛꯄ꯭ꯔꯥ, ꯑꯗꯒꯤ ꯑꯩꯈꯣꯏꯒꯤ ꯀꯜꯄ꯭ꯔꯤꯠꯇꯒꯤ ꯄꯤꯔꯛꯄ꯭ꯔꯥ, ꯅꯠꯇ꯭ꯔꯒ ꯑꯩꯈꯣꯏꯒꯤ ꯑꯦꯀ꯭ꯌꯨꯁꯀꯤ ꯑꯣꯔ ꯑꯩꯈꯣꯏꯒꯤ ꯚꯤꯛꯇꯤꯝꯒꯤ ꯃꯃꯥ ꯃꯄꯥꯗꯒꯤ ꯂꯩꯗꯅ ꯈꯨꯗꯣꯡꯆꯥꯗꯕ ꯑꯌꯦꯠꯄꯁꯦ ꯑꯗꯨꯝ ꯊꯦꯡꯅꯕꯤꯕ꯭ꯔꯥ, ꯀꯃꯥꯏꯅ ꯇꯧꯏ? ꯁꯤꯒꯤ ꯄ꯭ꯔꯣꯕ꯭ꯂꯦꯝꯁꯦ ꯇꯁꯦꯡꯅ ꯍꯥꯏꯔꯕꯗ ꯍꯧꯖꯤꯛꯇꯤ ꯄꯨꯂꯤꯁꯀꯤ ꯁꯥꯏꯠꯇꯒꯤꯗꯤ ꯑꯩꯈꯣꯏ ꯁꯨꯛꯊꯦꯡ ꯊꯦꯡꯅꯖꯗ꯭ꯔꯦ ꯍꯥꯏꯖꯒꯦ꯫ ꯀꯩꯅꯣ ꯍꯥꯏꯕꯗ ꯑꯩꯈꯣꯏꯒꯤ, ꯍꯣꯏ, ꯃꯥ ꯃꯩꯇꯩꯗꯤ ꯅꯠꯇꯦ, but he is our godfather ꯍꯥꯏꯕ ꯌꯥꯏꯀꯣ꯫ ꯔꯣꯕꯤꯟ ꯍꯤꯕꯨ, ꯅꯣꯗꯦꯜ ꯑꯣꯐꯤꯁꯔ, ꯃꯥꯒꯤ ꯃꯇꯦꯡꯅ ꯑꯩꯈꯣꯏꯅ ꯑꯦꯕ꯭ꯔꯤꯋꯦꯔꯗ ꯆꯠꯄ ꯀꯥꯟꯗꯀꯣ, ꯃꯥꯒꯤ ꯑꯣꯔꯗꯔꯒꯤ ꯃꯇꯨꯡ ꯏꯟꯅ, ꯄꯥꯏꯅꯤꯡꯗꯕ ꯑꯣꯏꯔꯁꯨ ꯃꯣꯏ ꯂꯥꯛꯇꯕ ꯌꯥꯗ꯭ꯔꯦ, ꯅꯨꯡꯗꯥꯡꯗ ꯑꯣꯏꯒꯦꯔꯥ, ꯑꯍꯤꯡꯗ ꯑꯣꯏꯒꯦꯔꯥꯀꯣ꯫ ꯑꯩꯈꯣꯏꯅ ꯁꯛꯁꯦꯁꯐꯨꯜꯂꯤ ꯑꯗꯨꯝ ꯑꯩꯈꯣꯏ ꯄ꯭ꯔꯣꯕ꯭ꯂꯦꯝꯗꯣ ꯑꯗꯨꯝ ꯏꯔꯥꯏ ꯂꯥꯏꯅ ꯁꯣꯜꯐ ꯇꯧꯕ ꯉꯝꯃꯦ ꯍꯥꯏꯖꯅꯤꯡꯉꯦꯀꯣ꯫ ꯄꯨꯂꯤꯁꯀꯤ ꯁꯥꯏꯠꯇꯒꯤꯗꯤ ꯍꯥꯟꯅ ꯌꯥꯝ ꯂꯩꯔꯝꯃꯦ, but now according to ꯑꯩꯈꯣꯏ ꯁꯥꯔ ꯍꯤꯕꯨꯅ ꯑꯩꯈꯣꯏ ꯃꯌꯥꯝꯕꯨ ꯁꯦꯂꯦꯛ ꯇꯧꯕꯤꯔꯒ ꯑꯩꯈꯣꯏꯕꯨ ꯌꯨꯅꯤꯠ ꯑꯃ ꯁꯦꯝꯃꯒ ꯑꯩꯈꯣꯏꯕꯨ ꯃꯐꯝ ꯃꯐꯝ ꯁꯦꯛꯇꯔ, ꯁꯤ ꯑꯦꯔꯤꯌꯥꯁꯤꯅ ꯅꯪꯒꯤ, ꯁꯤ ꯑꯦꯔꯤꯌꯥꯁꯤꯅ ꯅꯪꯒꯤ ꯍꯥꯏꯔꯒ ꯈꯥꯏꯗꯣꯛꯑꯒ ꯊꯝꯃꯒ ꯊꯕꯛꯁꯦ ꯇꯧꯕꯅꯤꯅ ꯄꯨꯂꯤꯁꯁꯤꯡꯁꯨ ꯑꯩꯈꯣꯏꯁꯦ ꯑꯦꯂꯔꯠ ꯑꯣꯏꯔꯦ ꯍꯥꯏꯕꯁꯦ ꯈꯪꯕꯅꯤꯅ ꯄꯨꯂꯤꯁꯁꯤꯡꯁꯦ ꯍꯥꯟꯅ ꯑꯦꯂꯔꯠ ꯑꯣꯏꯔꯝꯗꯕ, ꯑꯩꯈꯣꯏꯒꯤ ꯐꯥꯏꯜ ꯔꯦꯖꯤꯁꯇꯔ ꯇꯧꯕ ꯌꯥꯗꯕ ꯃꯌꯥꯝꯁꯤꯡꯒꯤ ꯄ꯭ꯔꯣꯕ꯭ꯂꯦꯝꯁꯤꯗꯤ we are not facing anymore now, because we are really alert and ꯄꯨꯂꯤꯁꯁꯤꯡꯁꯤꯁꯨ 100% ꯑꯩꯈꯣꯏꯗ ꯃꯇꯦꯡ ꯄꯥꯡꯉꯦ꯫ ꯑꯗꯨꯕꯨ ꯍꯧꯖꯤꯛꯁꯤꯗ ꯀ꯭ꯔꯥꯏꯝ ꯊꯣꯛꯏꯁꯤꯗꯤ ꯑꯩꯒꯤ ꯏꯆꯥ ꯏꯅꯥꯎꯁꯤꯡꯁꯤꯅ ꯒ꯭ꯌꯥꯟ ꯇꯥꯗꯕꯒꯤ ꯑꯣꯏꯕ ꯉꯥꯛꯇ ꯑꯣꯏꯔꯦ꯫ ꯌꯥꯝ ꯅꯨꯡꯉꯥꯏꯖꯩ꯫ ꯇꯁꯦꯡꯅꯃꯛ ꯔꯣꯕꯤꯟ ꯍꯤꯕꯨ ꯅꯣꯔꯠ ꯏꯁ ꯃꯆꯥꯅꯤ꯫ ꯃꯥꯅ ꯑꯩꯈꯣꯏꯒꯤ ꯗꯦꯜꯂꯤ ꯄꯨꯂꯤꯁꯀꯤ ꯅꯣꯔꯠ ꯏꯁ ꯁꯦꯜꯁꯀꯤ ꯃꯀꯣꯛ ꯑꯣꯏꯅ, ꯅꯣꯔꯠ ꯏꯁ ꯃꯆꯥ ꯑꯃ ꯑꯣꯏꯅ ꯃꯥꯒꯤ ꯐꯤꯂꯤꯡ, ꯃꯥꯒꯤ ꯋꯥꯈꯜꯂꯣꯟꯗꯣ ꯇꯁꯦꯡꯅꯃꯛ ꯃꯥꯒꯤ ꯏꯗꯨꯗ ꯆꯦꯜꯂꯒ ꯌꯥꯎꯕꯅꯤꯅ ꯌꯥꯝ ꯊꯃꯣꯏ ꯁꯦꯡꯅ ꯍꯣꯠꯅꯕꯤ ꯍꯥꯏꯕ ꯋꯥꯐꯝꯁꯦ ꯇꯥꯕꯗ ꯌꯥꯝ ꯅꯨꯡꯉꯥꯏꯖꯩ꯫ ꯂꯣꯏꯅ ꯂꯣꯏꯅꯅ ꯁꯪꯒꯤꯇꯥꯅ ꯐꯣꯡꯗꯣꯛꯄꯤꯕꯒꯤ ꯃꯇꯨꯡ ꯏꯟꯅ ꯃꯥꯒꯤ ꯒꯥꯏꯗꯦꯟꯁ, ꯏꯟꯁꯄꯤꯔꯦꯁꯟꯒꯤ ꯃꯈꯥꯗ ꯋꯥꯛ ꯇꯧꯔꯛꯄ ꯃꯇꯝꯗ ꯉꯁꯤꯗꯤ ꯄꯨꯂꯤꯁꯀꯤ ꯑꯣꯏꯅꯗꯤ ꯃꯇꯝꯗ ꯗꯦꯜꯂꯤ ꯄꯨꯂꯤꯁꯅ ꯌꯥꯝꯅ ꯑꯩꯈꯣꯏꯒꯤ ꯌꯥꯝꯅ ꯄ꯭ꯔꯣꯑꯦꯛꯇꯤꯞ ꯔꯣꯜ ꯂꯧꯔꯝꯗꯕ ꯃꯌꯥꯝꯗꯨ ꯂꯧꯈꯠꯂꯛꯇꯅ ꯈꯣꯠꯇꯅ ꯁꯤꯒꯤ ꯐꯤꯕꯝꯗꯤ ꯌꯥꯝꯅ ꯅꯨꯡꯉꯥꯏ ꯍꯥꯏꯕ ꯋꯥꯐꯝ ꯑꯃ ꯂꯩ꯫ ꯑꯗꯨꯕꯨ ꯈ꯭ꯋꯥꯏꯗꯒꯤ ꯂꯨꯔꯕꯗꯤ ꯃꯤꯅ ꯀ꯭ꯔꯥꯏꯝ ꯆꯠꯊꯕꯗꯒꯤꯗꯤ ꯍꯦꯟꯅ ꯑꯩꯈꯣꯏꯅ ꯑꯁꯣꯏꯕ ꯃꯌꯥꯝꯗꯨꯅ ꯃꯔꯝ ꯑꯣꯏꯔꯀꯥꯟꯗ ꯑꯩꯈꯣꯏꯗ ꯀ꯭ꯔꯥꯏꯝ ꯆꯠꯊꯅꯕꯒꯤ ꯃꯆꯥꯛ ꯑꯃ ꯑꯣꯏ ꯍꯥꯏꯕꯒꯤ ꯋꯥꯐꯝꯁꯦ ꯂꯩꯔꯕꯅꯤꯅ, ꯗꯦꯜꯂꯤꯗ ꯂꯩꯕꯤꯔꯤꯕ ꯏꯆꯤꯟ ꯏꯅꯥꯎ ꯊꯕꯛ ꯇꯧꯕꯕꯨ ꯑꯣꯏꯔꯣ, ꯃꯍꯩ ꯇꯝꯕꯕꯨ ꯑꯣꯏꯔꯣ, ꯇ꯭ꯔꯦꯅꯤꯡ ꯇꯧꯕꯕꯨ ꯑꯣꯏꯔꯣ, ꯃꯃꯥ ꯃꯄꯥꯁꯤꯡꯁꯤꯅ ꯃꯈꯣꯏꯕꯨ ꯃꯇꯝ ꯄꯨꯝꯅꯃꯛꯇ ꯆꯦꯛꯅ ꯌꯦꯡꯁꯤꯟꯕꯤꯕ ꯑꯃꯁꯨꯡ ꯃꯈꯣꯏꯅ ꯀꯗꯥꯏꯗ ꯀꯔꯤ ꯇꯧꯔꯦ ꯍꯥꯏꯕꯁꯤ ꯀꯨꯞꯅ ꯇ꯭ꯔꯦꯛ ꯇꯧꯕ ꯑꯃ ꯃꯊꯧ ꯇꯥꯏ ꯍꯥꯏꯕ ꯋꯥꯐꯝꯁꯤ ꯑꯩꯈꯣꯏꯅ ꯉꯁꯤ ꯈꯟꯅꯖꯕꯁꯤꯗꯒꯤ ꯌꯥꯝꯅ ꯆꯥꯎꯅ ꯃꯁꯤꯒꯤ ꯃꯔꯨꯑꯣꯏꯕꯁꯤ ꯈꯪꯕ ꯉꯝꯃꯤ꯫ ꯂꯣꯏꯅ ꯂꯣꯏꯅꯅ ꯉꯁꯤꯒꯤ ꯃꯅꯨꯡ ꯍꯨꯠꯅꯒꯤ ꯊꯧꯔꯝ ꯑꯁꯤꯗ ꯁꯔꯨꯛ ꯌꯥꯕꯤꯗꯨꯅ ꯑꯆꯧꯕ ꯑꯥꯏꯗꯤꯌꯥꯁ ꯑꯃꯁꯨꯡ ꯔꯤꯌꯦꯂꯤꯇꯤ ꯃꯌꯥꯝ ꯑꯃꯈꯛ ꯄ꯭ꯔꯖꯥ ꯃꯤꯌꯥꯝꯗ, ꯚ꯭ꯌꯨꯋꯔꯁꯤꯡꯗ ꯊꯝꯕꯤꯕ ꯉꯝꯕꯒꯤꯗꯃꯛ ꯑꯩꯈꯣꯏ ꯗꯣꯛꯇꯔ ꯁꯪꯒꯤꯇꯥ ꯗꯦꯕꯤ, Chairperson, Fight You Are Not Alone, ꯑꯃꯁꯨꯡ ꯃꯌꯥꯡꯂꯥꯡꯕꯝ ꯗꯥꯏꯅꯥ ꯗꯦꯕꯤ, Representative, Delhi Police for North East, ꯑꯅꯤꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯃꯤꯠꯌꯦꯡ ꯇꯥꯕꯤꯔꯤꯕ ꯄꯨꯝꯅꯃꯛꯇꯒꯤ ꯀꯥꯏꯅꯅꯕ ꯌꯥꯊꯪ ꯅꯤꯖꯔꯤ꯫